ꯏꯁꯩꯗꯣ꯫ ꯃꯥꯁꯦ ꯏꯁꯩ ꯅꯨꯡꯁꯤꯕ ꯑꯃ ꯁꯛꯈ꯭ꯔꯦ꯫ ꯃꯣꯃꯣꯅꯗꯤ ꯚꯤꯗꯤꯑꯣ ꯅꯝꯃꯛꯀꯅꯣꯌꯦ꯫ ꯑꯩꯅ ꯅꯝꯕꯤꯗꯣꯏꯕ꯫ ꯏꯁꯩ ꯑꯝꯇ ꯁꯛꯂꯛꯎꯅꯦ, ꯀꯥꯎꯔꯕ꯭ꯔꯅꯦ ꯅꯍꯥꯛꯄꯨꯗꯣ ꯑꯝꯇ ꯁꯛꯂꯛꯎꯅꯦ꯫ ꯏꯃꯥ, ꯀꯥꯎꯔꯕ꯭ꯔꯅꯦ ꯅꯍꯥꯛꯄꯨꯗꯣ ꯑꯝꯇ ꯁꯛꯂꯛꯎ꯫ ꯀꯥꯎꯔꯕ꯭ꯔꯅꯦ ꯅꯍꯥꯛꯄꯨ꯫ ꯐꯖꯅ ꯁꯛꯑꯣ꯫ ꯄꯨꯔꯅꯤꯃꯥꯒꯤ ꯊꯥꯕꯜꯗꯣ꯫ ꯑꯁ, ꯌꯥꯝ ꯍꯩꯌꯦ꯫ ꯊꯥꯕꯜꯒꯤ ꯏꯄꯣꯝ ꯃꯔꯛꯇ ꯀꯥꯎꯔꯕ꯭ꯔꯅꯦ ꯅꯍꯥꯛꯄꯨ꯫ ꯋꯥ꯫ ꯌꯥꯝ ꯍꯩꯕ꯫ ꯀꯅꯥ ꯇꯝꯕꯤꯔꯤꯅꯣ? ꯃꯥꯗꯤ ꯌꯥꯝ ꯍꯩ ꯏꯁꯩꯒꯁꯦ꯫ ꯀꯅꯥ ꯇꯝꯕꯤꯔꯤꯅꯣ? ꯐꯖꯅ ꯑꯃꯨꯛ ꯉꯥꯏꯍꯥꯛ ꯂꯩꯔ ꯁꯛꯆꯔꯛꯀꯅꯤ꯫ ꯉꯁꯥꯏ ꯋꯥꯏꯗꯤ ꯌꯥꯝ ꯐꯖꯅ ꯁꯛꯄꯅꯦꯕ꯫ ꯅꯣꯏꯗꯤ ꯅꯈꯣꯟ ꯌꯥꯝ ꯐꯕ꯫ ꯏꯃꯥꯗꯤ ꯈꯣꯟ ꯌꯥꯝ ꯐꯩ, ꯍꯧꯖꯤꯛ ꯑꯍꯜ ꯑꯣꯏꯔꯛꯄꯩꯅꯦ꯫ ꯑꯩꯁꯨ ꯐꯕ꯭ꯔꯣ? ꯌꯥꯝ ꯍꯩꯖꯥꯠꯅꯤ, ꯑꯩꯈꯣꯏ ꯃꯥꯁꯦ ꯏꯁꯩ ꯁꯛꯄ ꯌꯥꯝ ꯍꯩꯖꯥꯠꯅꯤ꯫ ꯑꯣ, ꯍꯩꯕꯣꯏ꯫ ꯑꯝꯇ ꯁꯛꯊꯔꯛꯎꯗꯅ꯫ ꯁꯛꯊꯔꯛꯎꯅꯦ ꯏꯃꯥ, ꯍꯧꯖꯤꯛꯀꯤꯗꯣ ꯑꯩ ꯁꯛꯀꯦ, ꯇꯥꯒꯦ꯫ ꯁꯛꯀꯦ꯫ ꯁꯛꯊꯔꯛꯎꯅꯦ꯫ ꯀꯥꯎꯔꯕ꯭ꯔꯅꯦ ꯅꯍꯥꯛꯄꯨ ꯄꯨꯔꯅꯤꯃꯥꯒꯤ ꯊꯥꯕꯜꯗꯣ꯫ ꯌꯥꯝ ꯍꯩꯌꯦ꯫ ꯊꯥꯕꯜꯒꯤ ꯏꯄꯣꯝ ꯃꯔꯛꯇ ꯀꯥꯎꯔꯕ꯭ꯔꯅꯦ ꯅꯍꯥꯛꯄꯨ꯫ ꯋꯥ꯫ ꯌꯥꯝ ꯍꯩꯌꯦ, ꯌꯥꯝ ꯍꯩꯌꯦ, ꯏꯃꯥꯁꯦ ꯌꯥꯝ ꯍꯩꯌꯦ꯫ ꯆꯥꯒꯗꯧꯁꯦ꯫ ꯏꯕꯨꯡꯉꯣ ꯈꯪꯗꯦ, ꯍꯩꯖꯤꯜꯂꯛꯇꯦ꯫ ꯍꯩꯔꯤꯗꯨꯗꯤ ꯍꯧꯖꯤꯛ ꯏꯁꯩꯗꯨꯗꯤ ꯏꯃꯥ ꯑꯗꯨꯃꯥꯏꯅ ꯁꯛꯎ, ꯍꯥꯎꯅ ꯍꯥꯎꯅ ꯐꯖꯅ ꯐꯖꯅ ꯁꯛꯎ, ꯁꯥꯔ ꯆꯥꯔꯒ꯫ ꯗꯤꯄꯥꯂꯤ ꯏꯁꯩ ꯁꯛꯁꯤ ꯂꯥꯛꯑꯣ ꯀꯧꯔꯣ, ꯗꯤꯄꯥꯂꯤꯁꯨ ꯂꯣꯛ ꯌꯥꯝ ꯈꯨ ꯂꯩꯔꯦ꯫ ꯍꯣꯏꯅꯦ꯫ ꯗꯤꯄꯥꯂꯤ ꯑꯝꯇ ꯀꯧꯔꯣ꯫ ꯃꯥꯗꯤ ꯍꯥꯏꯕꯤꯔꯨꯔꯅꯨꯗ ꯑꯉꯥꯡ꯫ ꯗꯤꯄꯥꯂꯤ ꯑꯝꯇ ꯀꯧꯔꯣꯗꯣ, ꯂꯣꯛ ꯌꯥꯝ ꯈꯨ ꯗꯤꯄꯥꯂꯤ ꯂꯩꯔꯦ꯫ ꯀꯥꯏ ꯂꯩꯒꯦ? ꯂꯩꯌꯦ, ꯀꯧꯔꯣ, ꯀꯧꯔꯣ꯫ ꯑꯣ, ꯗꯤꯄꯥꯂꯤ꯫ ꯑꯣ, ꯑꯕꯣꯛꯀꯤ ꯊꯣꯏꯕꯤ꯫ ꯃꯥ ꯇꯥꯔꯝꯒꯅꯤ꯫ ꯀꯔꯤ ꯍꯥꯏꯒꯦ ꯍꯥꯏꯔꯣ, ꯍꯥꯎ ꯍꯥꯏꯕꯨ ꯀꯩꯅꯣ? ꯇꯨꯝꯃꯁꯤ ꯂꯥꯛꯑꯣ ꯏꯕꯥꯅꯤ꯫ ꯀꯧꯔꯣ, ꯏꯃꯥ ꯑꯝꯇ ꯀꯧꯔꯣ꯫ ꯏꯁꯩ ꯁꯛꯀ, ꯏꯁꯩ ꯁꯛꯑꯒ ꯀꯧꯔꯣ꯫ ꯗꯤꯄꯥꯂꯤ ꯏꯁꯩ꯫ ꯑꯣ, ꯗꯤꯄꯥꯂꯤ꯫ ꯏꯁꯩ ꯁꯛꯑꯒ ꯀꯧꯋꯣ, ꯀꯧꯕꯗ꯫ ꯏꯁꯩ ꯁꯛꯁꯤ ꯂꯥꯛꯑꯣ꯫ ꯏꯁꯩ ꯁꯛꯆꯜꯂꯣ, ꯃꯥꯏ ꯂꯥꯛꯆꯖꯅꯤ, ꯏꯁꯩ ꯑꯝꯇ ꯁꯛꯆꯜꯂꯣ꯫ ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ ꯀꯥꯎꯔꯕ꯭ꯔꯅꯦ ꯅꯍꯥꯛꯄꯨ꯫ ꯋꯥ꯫ ꯑꯁ, ꯌꯥꯝ ꯍꯩꯌꯦ, ꯌꯥꯝ ꯍꯩꯌꯦ, ꯌꯥꯝ ꯍꯩꯌꯦ꯫ ꯑꯗꯣ ꯏꯁꯩꯗꯨꯕꯨ, ꯏꯁꯩ ꯁꯛꯄꯗꯨꯕꯨ ꯕꯕꯥꯅ ꯆꯩꯗ꯭ꯔꯣ? ꯆꯩꯗꯦ꯫ ꯆꯩꯗ꯭ꯔꯣ? ꯕꯕꯥ ꯏꯁꯩ ꯁꯛꯄ ꯌꯥꯕ꯭ꯔꯣ? ꯌꯥꯏ꯫ ꯏꯁꯩ ꯁꯛꯄ ꯌꯥꯝ ꯁꯥꯎꯗꯥꯏꯅꯦ ꯕꯕꯥꯗꯨꯕꯣ? ꯐꯩ ꯌꯥꯝꯅ꯫ ꯐꯩꯌꯦ? ꯏꯁꯩꯗꯤ ꯑꯗꯨꯝ ꯁꯛꯄꯅꯦ꯫ ꯏꯁꯩꯗꯤ ꯑꯗꯨꯝ ꯁꯛꯄ꯭ꯔꯣ? ꯁꯛꯏ꯫ ꯑꯩꯅ ꯈꯪꯉꯛꯄꯗꯗꯤ ꯑꯩꯈꯣꯏ ꯕꯕꯥꯗꯣ ꯏꯁꯩ ꯁꯛꯀꯦ ꯁꯨꯡꯌꯥ ꯌꯥꯗꯦꯗ꯫ ꯑꯩꯈꯣꯏꯗꯤ ꯏꯁꯩꯒ ꯁꯨꯃꯥꯏꯅ ꯍꯩ ꯈꯪꯉꯛꯇꯦ꯫ ꯍꯧꯖꯤꯛ ꯅꯥꯔꯒꯅꯦ ꯈꯪꯉꯤꯁꯦ꯫ ꯈꯠꯇꯣ꯫ ꯑꯗꯣ ꯑꯩꯈꯣꯏ ꯕꯕꯥꯅ ꯆꯩꯌꯦ, ꯑꯗꯨꯅ ꯏꯁꯩꯁꯦ ꯁꯨꯡꯉꯝ ꯉꯝꯗꯦ꯫ ꯉꯛꯑꯦꯕ ꯏꯃꯥꯅ ꯏꯁꯩ ꯁꯛꯂꯛꯑꯀꯥꯟꯗ ꯍꯧꯖꯤꯛ ꯋꯥꯏꯗ꯫ ꯅꯍꯥꯟꯋꯥꯏ ꯖꯨꯂꯣꯟ ꯏꯁꯩ ꯁꯛꯄꯒꯕꯨꯗꯤ ꯆꯠꯄ, ꯑꯗꯨꯗ ꯑꯗꯨꯝ ꯑꯩꯈꯣꯏꯁꯨ ꯐꯝꯃꯒ ꯃꯔꯛꯇ, ꯑꯗꯨꯀꯥꯟꯗꯗꯤ ꯑꯩꯈꯣꯏ ꯖꯨꯂꯣꯟ ꯏꯁꯩꯗꯣ ꯃꯟꯗꯤꯂꯥ ꯈꯤꯡꯉ ꯈꯤꯡꯉ ꯁꯛꯏ ꯏꯁꯩ꯫ ꯀꯃꯥꯏꯅ ꯁꯛꯏ? ꯖꯨꯂꯣꯟ ꯏꯁꯩ ꯃꯇꯦꯛ ꯑꯃꯇ ꯁꯛꯂꯛꯎꯗꯅ꯫ ꯖꯨꯂꯣꯟꯗꯣ ꯑꯩꯈꯣꯏꯗꯤ ꯌꯦꯡꯕꯗꯤ ꯍꯧꯖꯤꯛꯇꯤ ꯂꯩꯔꯔꯣꯏ ꯑꯃꯠꯇ꯫ ꯂꯩꯔꯝꯃꯔꯣꯏ ꯑꯃꯠꯇ꯫ ꯖꯨꯂꯣꯟꯒꯤ ꯏꯁꯩ ꯃꯇꯦꯛ ꯑꯝꯇ ꯍꯩꯕ꯭ꯔꯥ ꯌꯦꯡꯒꯦ, ꯁꯛꯂꯛꯑꯣꯕ ꯏꯃꯥ꯫ ꯑꯗꯨꯕꯨ ꯑꯩ ꯈꯪꯗ꯭ꯔꯦꯕ꯫ ꯅꯪ ꯊꯤꯔꯛꯑꯣ꯫ ꯏꯃꯥ ꯑꯝꯇ ꯁꯛꯂꯛꯎꯅꯦ ꯖꯨꯂꯣꯟꯒꯤ ꯏꯁꯩ ꯃꯇꯦꯛ ꯑꯝꯇ꯫ ꯀꯥꯎꯔꯕꯔꯅꯦ ꯅꯍꯥꯛꯄꯨ ꯄꯨꯔꯅꯤꯃꯥꯒꯤ ꯊꯥꯕꯜꯗꯣ? ꯌꯥꯝ ꯍꯩꯅꯦ꯫ ꯊꯥꯕꯜꯒꯤ ꯏꯄꯣꯝ ꯃꯔꯛꯇ ꯀꯥꯎꯔꯕ꯭ꯔꯥ ꯅꯍꯥꯛꯄꯨ? ꯋꯥ꯫ ꯌꯥꯝ ꯍꯩꯌꯦ, ꯌꯥꯝ ꯍꯩꯌꯦ, ꯌꯥꯝ ꯍꯩꯌꯦ꯫ ꯁꯦ, ꯆꯠꯊꯣꯛ ꯁꯦ꯫ ꯑꯍꯨꯝ꯫ ꯂꯧꯊꯣꯛꯀꯅꯣ꯫ ꯑꯍꯨꯝ ꯆꯥꯊꯣꯛ, ꯗꯤꯄꯥꯂꯤ ꯀꯧꯔ ꯆꯥꯊꯣꯛ, ꯇꯞ ꯇꯞ ꯇꯧꯔ ꯆꯥꯊꯣꯛ, ꯂꯧꯊꯣꯛꯀꯅꯣ꯫ ꯉꯁꯤꯗꯤ ꯂꯥꯏꯒꯤ ꯅꯨꯃꯤꯠꯅꯦꯕ, ꯄꯨꯔꯅꯤꯃꯥ ꯅꯨꯃꯤꯠꯅꯦꯕ꯫ ꯍꯣꯏ꯫ ꯑꯗꯨꯅ ꯏꯃꯥꯁꯦ ꯂꯐꯣꯏꯁꯦ ꯍꯣꯔꯦꯟ ꯄꯨꯔꯅꯤꯃꯥ ꯂꯥꯏ ꯈꯣꯏꯔꯝꯕ ꯌꯥꯎꯔꯣꯏꯗ꯭ꯔꯣ? ꯌꯥꯎꯅꯤ꯫ ꯍꯌꯦꯡꯅꯦ ꯅꯆꯥꯅꯨꯄꯤ ꯂꯥꯛꯇꯣꯏꯔꯥ ꯀꯩꯅꯣ, ꯍꯌꯦꯡꯁꯨ ꯑꯃꯨꯛ ꯏꯔꯨꯖꯗꯣꯏꯕ꯫ ꯀꯅꯥꯅꯣ ꯂꯥꯛꯀꯦ? ꯅꯆꯥꯅꯨꯄꯤꯗꯣ ꯂꯥꯛꯑꯣ ꯍꯥꯏꯕꯅꯦ, ꯑꯗꯣ ꯃꯥꯗꯤ ꯑꯉꯥꯡ ꯄꯩꯈꯥꯁꯨ ꯑꯃꯨꯛ ꯑꯣꯏꯔꯝꯃꯦ꯫ ꯑꯩꯅ ꯇꯣꯛꯑꯣꯗꯥꯅ, ꯑꯩꯈꯣꯏꯅ ꯇꯣꯛꯑꯣ ꯇꯣꯛꯑꯣ ꯁ꯭ꯋꯥꯏꯗꯩ ꯃꯤ ꯃꯌꯥꯝ ꯀꯅꯥꯅꯣ ꯀꯅꯥꯅꯣ ꯇꯧꯔ ꯂꯨꯔꯁꯤ꯫ ꯗꯤꯄꯥꯂꯤ ꯅꯠꯇ꯭ꯔꯣ ꯂꯥꯛꯏꯕꯣ? ꯂꯥꯛꯄ꯭ꯔꯥ? ꯑꯗꯣ ꯏꯁꯩ ꯑꯃꯠꯇꯗꯤ ꯁꯛꯂꯛꯎꯗꯅ꯫ ꯃꯣꯏ ꯈꯔ ꯈꯔ ꯂꯥꯛꯄ ꯌꯥꯎꯔꯣ꯫ ꯍꯣꯏꯅꯦ, ꯑꯗꯣ ꯏꯁꯩ ꯑꯃꯠꯇꯗꯤ ꯁꯛꯂꯛꯑꯣ꯫ ꯁꯛꯂꯛꯀꯦ꯫ ꯁꯛꯂꯛꯑꯣ, ꯏꯁꯩ ꯁꯛꯂꯛꯑꯣ꯫ ꯄꯨꯔꯅꯤꯃꯥ ꯅꯠꯇ꯭ꯔꯁꯨ꯫ ꯑꯗꯣ ꯑꯃ ꯍꯦꯛꯇ ꯁꯛꯂꯛꯑꯣ꯫ ꯀꯥꯎꯔꯕ ꯍꯥꯏꯗ ꯅꯠꯇ꯭ꯔꯁꯨ꯫ ꯑꯃ ꯁꯛꯂꯛꯑꯣ꯫ ꯏꯌꯥ ꯌꯥꯕ꯭ꯔꯣ? ꯌꯥꯏ, ꯌꯥꯏ, ꯑꯃ ꯁꯛꯂꯛꯑꯣ꯫ ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ ꯀꯥꯎꯔꯕꯔꯥ ꯅꯍꯥꯛꯄꯨ? ꯋꯥ! ꯆꯨꯝꯃꯕ? ꯆꯨꯝꯃꯦ, ꯆꯨꯝꯃꯦ, ꯆꯨꯝꯃꯦ꯫ ꯆꯨꯝꯃꯦ꯫ ꯑꯗꯨꯗꯤ ꯀꯠꯊꯣꯛꯑꯣ꯫ ꯑꯍꯨꯝ, ꯑꯍꯨꯝ ꯆꯥꯊꯣꯛ, ꯑꯍꯨꯝ ꯆꯥꯊꯣꯛ, ꯑꯍꯨꯝ ꯆꯥꯊꯣꯛ꯫ ꯌꯥꯔꯦ, ꯌꯥꯔꯦ, ꯄꯨꯔꯛꯑꯣ꯫ ꯈꯤꯇꯪ ꯆꯥꯈꯤꯁꯦ꯫ ꯅꯪꯁꯨ ꯂꯣꯛ ꯊꯨꯡꯕ ꯍꯧꯔꯕ? ꯍꯟꯗꯛꯇꯤ ꯏꯪꯃꯟꯗꯅ ꯂꯣꯛꯁꯦ ꯐꯧ ꯌꯥꯗ꯭ꯔꯦ꯫ ꯂꯣꯛꯇꯤ ꯈꯨꯕꯗꯤ ꯅꯠꯇꯦ, ꯅꯥꯇꯣꯟ ꯅꯨꯡꯉꯥꯏꯇꯕ꯫ ꯏꯃꯥ꯫ ꯍꯥ? ꯑꯝꯇ ꯆꯥꯊꯣꯛꯑꯣ꯫ ꯂꯣꯏ, ꯂꯣꯏ ꯆꯥꯗꯧꯔꯦ꯫ ꯂꯣꯏ ꯆꯥꯊꯣꯛꯑꯣ ꯑꯝꯇ꯫ ꯈꯤꯇꯪ ꯉꯥꯏꯔꯦ꯫ ꯐꯅꯕꯨ ꯍꯥꯎꯋꯤꯅꯦ꯫ ꯐꯅ ꯍꯥꯎꯇ꯭ꯔꯥ? ꯍꯥꯎꯋꯦ꯫ ꯍꯥꯎꯕꯅꯦ꯫ ꯍꯥꯎꯇ꯭ꯔꯥ? ꯍꯥꯎꯋꯦ꯫ ꯑꯩꯈꯣꯏ ꯃꯥꯁꯦ ꯆꯥꯛ ꯆꯥꯒꯦ ꯍꯥꯏꯕ ꯍꯩꯇ꯭ꯔꯦ꯫ ꯆꯥꯛ ꯂꯥꯝꯃꯦ, ꯄꯨꯛ ꯂꯥꯝꯃꯦ ꯍꯥꯏꯕꯁꯦ ꯍꯩꯇ꯭ꯔꯦꯕ ꯍꯧꯖꯤꯛ꯫ ꯅꯣꯏ ꯆꯥꯛ ꯊꯣꯡꯉꯕꯣ ꯍꯥꯏꯔꯗꯤ ꯃꯥ ꯆꯥꯛ ꯂꯥꯝꯃꯦ ꯈꯪꯉꯦ꯫ ꯅꯣꯛꯅꯤꯡꯗ꯭ꯔꯥ? ꯀꯩꯗꯧꯔꯦꯕ? ꯅꯣꯏ ꯆꯥꯛ ꯊꯣꯡꯉꯕ ꯍꯪꯉꯗꯤ ꯃꯥ ꯆꯥꯛ ꯂꯥꯝꯃꯦ ꯈꯪꯉꯦ꯫ ꯂꯥꯝꯃꯦꯕ, ꯆꯥꯛ ꯂꯥꯝꯃꯦ ꯈꯪꯉꯦꯕ꯫ ꯍꯪꯉꯣ, ꯅꯣꯏ ꯆꯥꯛ ꯆꯥꯔꯕ꯭ꯔꯥ ꯍꯥꯏꯕ꯭ꯔꯥ, ꯆꯥꯛ ꯆꯥꯔꯕ꯭ꯔꯥ ꯍꯥꯏꯕ꯭ꯔꯥ ꯀꯩꯅꯣ, ꯆꯥꯛ ꯊꯣꯡꯉꯕ ꯍꯥꯏꯕ꯭ꯔꯥ ꯑꯣꯏꯔ ꯃꯥꯜꯂꯦ ꯍꯧꯖꯤꯛꯀꯤꯗꯣ꯫ ꯉꯔꯥꯡ ꯅꯍꯥꯟꯗꯒꯤ ꯑꯩ ꯆꯤꯡꯗꯤ ꯆꯤꯡꯅꯕ ꯃꯥ ꯁꯨꯃꯥꯏꯅ ꯇꯧꯕꯁꯦ꯫ ꯉꯔꯥꯡꯗꯤ ꯅꯨꯡꯉꯥꯏꯇ꯭ꯔꯦ, ꯄꯤꯖꯗ꯭ꯔꯦꯗꯅ꯫ ꯑꯩꯅ ꯂꯥꯛꯄ ꯑꯣꯐꯤꯁ ꯍꯜꯂꯛꯄꯗꯣ ꯊꯦꯡꯉꯕꯅꯤꯅ꯫ ꯑꯩꯅ ꯄꯤꯗꯤ ꯄꯤꯖꯅꯤꯡꯕ, ꯑꯗꯩꯗ ꯑꯁ ꯑꯃꯨꯛ ꯄꯤꯖꯔꯣ, ꯍꯣꯔꯦꯟ ꯑꯃꯨꯛ ꯆꯥꯛ ꯆꯥꯎ ꯌꯥꯗ꯭ꯔꯗꯤ, ꯀꯩꯝ ꯆꯥꯎ ꯌꯥꯗ꯭ꯔꯗꯤꯅ꯫ ꯄꯨꯡꯗꯣ ꯍꯧꯖꯤꯛꯇꯤ ꯁꯨꯃꯥꯏꯅ ꯄꯨꯡ 3:30, 4ꯁꯦ ꯁꯤꯗ ꯀꯅꯥꯅꯣꯝꯇ ꯑꯁꯪꯕ ꯑꯝꯇ ꯈꯔ ꯍꯥꯞꯄꯤꯔꯗꯤ ꯃꯔꯛ ꯃꯔꯛꯇ꯫ ꯑꯗꯩ ꯃꯌꯥꯡ ꯀꯪꯁꯤꯜꯂꯤꯗꯤ ꯐꯅꯤ ꯈꯔ꯫ ꯑꯩꯅ ꯊꯛꯑꯁꯨ ꯌꯥꯏꯗ, ꯑꯩ ꯂꯩꯔꯗꯤ꯫ ꯃꯈꯨꯠ ꯃꯁꯥꯗꯤ ꯍꯦꯛꯇ ꯐ ꯆꯤꯡꯁꯤꯜꯂꯛꯏꯁꯤ ꯅꯪꯅ ꯉꯝꯗꯣꯔꯤꯕ꯭ꯔꯥ? ꯃꯈꯨꯠꯁꯦ ꯍꯦꯛꯇ ꯈꯟꯖꯜꯂꯛꯄꯅꯦ꯫ ꯍꯣꯏ, ꯑꯗꯨꯕꯨꯗꯤ꯫ ꯑꯔꯩꯕ ꯑꯁꯪꯕ ꯑꯃ ꯇꯧꯔ ꯂꯣꯏꯔꯦ꯫ ꯏꯃꯥ꯫ ꯍꯥꯎ꯫ ꯏꯁꯩ ꯁꯛꯄ ꯂꯣꯏꯁꯤꯟꯈ꯭ꯔꯕꯣ? ꯂꯣꯏꯁꯤꯟꯈꯔꯦ꯫ ꯑꯁ, ꯑꯩ ꯑꯝꯇ ꯇꯥꯍꯧꯗ꯭ꯔꯦ꯫ ꯑꯃꯨꯛꯀ ꯁꯛꯂꯛꯈꯣꯔꯣ? ꯁꯛꯂꯛꯎꯅꯦ꯫ ꯁꯛꯂꯛꯀꯦ꯫ ꯁꯛꯂꯛꯑꯣ꯫ ꯁꯛꯀꯦ ꯇꯧꯅꯤ꯫ ꯁꯛꯂꯛꯑꯣ, ꯁꯛꯂꯛꯑꯣ, ꯁꯛꯂꯛꯑꯣ꯫ ꯑꯩ ꯌꯥꯝ ꯍꯩꯕꯅꯦ꯫ ꯁꯛꯂꯛꯑꯣ, ꯁꯛꯂꯛꯑꯣꯅꯦ꯫ ꯏꯁꯩ ꯁꯛꯄꯤꯅꯦ꯫ ꯑꯣ, ꯅꯣꯛꯄꯨ ꯅꯣꯛꯆꯅꯤꯡꯉꯤ꯫ ꯑꯩ ꯏꯁꯩ ꯅꯣꯛꯄꯨ ꯅꯣꯛꯆꯅꯤꯡꯉꯤ꯫ ꯑꯩ ꯏꯁꯩ ꯁꯛꯄꯤꯅꯦ ꯍꯥꯏꯕ꯫ ꯁꯛꯂꯛꯑꯣꯅꯦ ꯑꯗꯨ꯫ ꯃꯥꯅ ꯅꯣꯛꯏꯕ꯫ ꯏꯁꯩꯗꯨ ꯁꯛꯂꯛꯑꯣ꯫ ꯀꯥꯎꯔꯕꯔꯅꯦ ꯅꯍꯥꯛꯄꯨ ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ ꯀꯥꯎꯔꯕꯔꯥ ꯅꯍꯥꯛꯄꯨ ꯄꯨꯔꯅꯤꯃꯥꯒꯤ ꯊꯥꯕꯜꯗꯣ꯫ ꯌꯥꯔꯕ? ꯌꯥꯔꯦ, ꯌꯥꯝ ꯍꯩꯔꯦ꯫ ꯑꯗꯨ ꯏꯃꯥ, ꯃꯥꯅ ꯁꯛꯏ ꯃꯌꯦꯛꯁꯤꯕꯨ ꯆꯨꯝꯕ꯭ꯔꯥ? ꯅꯥꯇꯣꯟ ꯈꯛꯇ ꯑꯩ ꯅꯍꯥꯟꯗꯒꯤ ꯃꯥꯅ ꯁꯛꯏꯕ ꯃꯌꯦꯛꯁꯤꯗꯤ ꯆꯨꯝꯕ꯭ꯔꯕ? ꯆꯨꯝꯃꯦ, ꯆꯨꯝꯃꯦ꯫ ꯏꯃꯥ, ꯏꯁꯩꯁꯦ ꯀꯗꯥꯏ ꯇꯝꯃꯛꯀꯦ? ꯑꯩꯈꯣꯏ ꯃꯥꯁꯦ ꯑꯔꯤ ꯑꯔꯤꯕ ꯏꯁꯩ ꯌꯥꯝ ꯅꯤꯡꯁꯤꯡꯉꯛꯑꯦ ꯑꯗꯣ꯫ ꯕꯅꯥꯟꯒꯁꯦ ꯃꯥꯅ ꯑꯩꯈꯣꯏꯅꯦ ꯇꯝꯕ ꯅꯠꯇꯦ꯫ ꯃꯌꯥꯝ ꯄꯨꯝꯅꯃꯛ ꯌꯥꯝ ꯁꯛꯑꯦꯕ, ꯃꯤ ꯄꯨꯝꯅꯃꯛ꯫ ꯀꯗꯥꯏꯗꯅꯣ ꯁꯛꯏꯁꯦ? ꯔꯦꯗꯤꯑꯣꯗꯁꯨ ꯑꯗꯨꯝ ꯇꯥꯕ, ꯊꯥꯏꯅ ꯔꯦꯗꯤꯑꯣ ꯌꯥꯝ ꯁꯛꯄꯅꯦ ꯔꯦꯗꯤꯑꯣꯗ꯫ ꯑꯁꯦꯡꯕ ꯕꯤꯃꯣꯂꯥ ꯅꯠꯇ꯭ꯔꯣ ꯃꯥ ꯁꯛꯏꯁꯦ? ꯃꯣꯏ ꯇꯤꯟꯅꯔꯦ ꯍꯥꯏꯕ꯭ꯔꯥ ꯀꯃꯥꯏꯅ? ꯇꯤꯟꯅꯔꯦ ꯍꯥꯏꯕꯅꯤ꯫ ꯑꯁꯦꯝ ꯕꯤꯃꯣꯂꯥ ꯍꯥꯏꯕ, ꯍꯥ? ꯑꯁꯦꯝ ꯕꯤꯃꯣꯂꯥꯗꯤ ꯏꯃꯥꯅ ꯈꯔ ꯍꯜꯂꯝꯃꯣꯏꯗ꯭ꯔꯣ? ꯀꯩꯅꯣ, ꯃꯔꯤ ꯃꯇꯥ ꯅꯠꯇ꯭ꯔꯕ ꯃꯣꯏꯁꯦ? ꯀꯅꯥꯏ ꯃꯔꯤ ꯃꯇꯥꯅꯣ? ꯅꯠꯇꯦ꯫ ꯀꯅꯥꯅꯣ, ꯖꯃꯨꯅꯥꯔꯣ ꯑꯃ ꯃꯔꯤ ꯃꯇꯥ ꯑꯣꯏꯔꯦꯅ ꯇꯧꯕꯗꯣ? ꯑꯔꯥꯝꯕꯝ ꯖꯃꯨꯅꯥ꯫ ꯀꯥꯎꯔꯕ꯭ꯔꯅꯦ ꯅꯍꯥꯛꯄꯨ? ꯄꯨꯔꯅꯤꯃꯥꯒꯤ ꯊꯥꯕꯜꯗꯣ꯫ ꯈꯨꯍꯩ ꯑꯃꯅꯦꯍꯦ꯫ ꯊꯥꯕꯜꯒꯤ ꯏꯄꯣꯝ ꯃꯔꯛꯇ꯫ ꯄꯨꯔꯅꯤꯃꯥ ꯊꯥꯕꯜꯗꯣ ꯀꯥꯎꯔꯕ꯭ꯔꯅꯦ ꯅꯍꯥꯛꯄꯨ? ꯁꯛꯂꯣ, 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 ꯁꯛꯂꯣ꯫ ꯆꯨꯝꯃꯕ? ꯑꯇꯩ ꯑꯇꯩ ꯋꯥꯔꯤꯁꯨ ꯁꯥꯔꯛꯑꯣ꯫ ꯍꯥ? ꯋꯥꯔꯤ ꯑꯇꯩ ꯂꯤꯔꯣ, ꯋꯥꯔꯤ ꯂꯤꯔꯣ꯫ ꯏꯁꯩꯁꯨ ꯁꯛꯑꯣ, ꯋꯥꯔꯤꯁꯨ ꯂꯤꯔꯣ꯫ ꯑꯗꯨꯝ ꯍꯟꯖꯟ ꯍꯟꯖꯟ ꯁꯛꯑꯦ꯫ ꯍꯧꯖꯤꯛꯄꯨ ꯋꯥꯔꯤ ꯁꯥꯕ ꯏꯁꯩ ꯑꯇꯣꯞꯄ, ꯃꯇꯝꯂꯣ? ꯏꯁꯩ ꯑꯇꯣꯞꯄ ꯁꯛꯂꯛꯑꯣꯕ, ꯏꯁꯩ ꯑꯇꯣꯞꯄ꯫ ꯀꯩ ꯁꯛꯇꯣꯏꯅꯣ ꯑꯗꯨꯕꯨ? ꯈꯪꯗꯦ, ꯏꯃꯥꯅ ꯐꯥꯕ ꯑꯇꯣꯞꯄ ꯏꯁꯩ, ꯑꯇꯣꯞꯄ ꯏꯁꯩ, ꯄꯨꯔꯅꯤꯃꯥ ꯅꯠꯇꯕ ꯑꯇꯣꯞꯄ ꯁꯛꯂꯣ꯫ ꯊꯥꯡꯒꯣꯜ ꯁꯛꯂꯣ꯫ ꯍꯥ? ꯊꯥꯡꯒꯣꯜ ꯑꯗꯨ ꯃꯌꯥ ꯊꯧꯅ ꯁꯛꯂꯣ꯫ ꯊꯥꯡꯒꯣꯜ ꯑꯗꯣ ꯃꯌꯥ ꯊꯥꯡ ꯊꯧꯅ ꯍꯦꯜꯂꯧꯕ, ꯍꯦꯜꯂꯧꯕ꯫ ꯌꯥꯝ ꯍꯩꯌꯦ꯫ ꯊꯥꯡꯒꯣꯜ ꯑꯗꯣ ꯃꯌꯥ ꯊꯥꯡ ꯊꯧꯅ꯫ ꯂꯧꯆꯤꯠꯇ ꯁꯃꯥꯖ ꯐꯪꯉꯤ, ꯂꯧꯆꯤꯠꯇ ꯁꯃꯥꯖ ꯐꯪꯉꯤ꯫ ꯌꯥꯝ ꯍꯩꯅ꯫ ꯍꯦꯜꯂꯧꯕ꯫ ꯆꯨꯝꯕ꯭ꯔꯥ ꯍꯥꯏꯁꯦ, ꯆꯨꯝꯕ꯭ꯔꯥ? ꯆꯨꯝꯕ꯭ꯔꯥ? ꯑꯇꯩ ꯑꯇꯩꯗꯤ ꯀꯩ ꯀꯩ ꯐꯥꯒꯦ? ꯆꯩꯌꯣ꯫ ꯑꯇꯩ ꯏꯁꯩꯗꯤ ꯀꯩ ꯀꯩ ꯐꯥꯒꯦ? ꯃꯥꯏ ꯂꯩꯖꯔꯝꯒꯅꯤ꯫ ꯑꯣ ꯏꯃꯥ, ꯏꯃꯥ ꯑꯣꯗꯣ ꯑꯃꯨꯛ ꯁꯛꯂꯛꯑꯣꯅꯦ꯫ ꯑꯣ ꯏꯃꯥ, ꯏꯃꯥ ꯑꯣ꯫ ꯑꯩꯁꯨ ꯂꯥꯛꯀꯦ ꯏꯃꯥ ꯑꯣ꯫ ꯆꯠꯂꯒꯦ ꯏꯃꯥ ꯑꯣ꯫ ꯑꯁ, ꯂꯣꯏꯔꯦꯅꯦ꯫ ꯆꯠꯂꯒꯦ ꯏꯃꯥ ꯑꯣ꯫ ꯅꯣꯡ ꯆꯨꯏ ꯂꯥꯛꯀꯅꯨ ꯍꯥꯏꯕ ꯅꯠꯇ꯭ꯔꯣ? ꯅꯣꯡ ꯆꯨꯏ ꯂꯥꯛꯀꯅꯨ꯫ ꯀꯔꯤ ꯇꯧꯔ ꯂꯥꯛꯇꯣꯏꯕ? ꯁꯥꯇꯤꯟ ꯇꯨꯞꯄꯒ ꯑꯃ ꯂꯥꯛꯀꯦ꯫ ꯑꯗꯩꯗꯤ? ꯑꯃꯠꯇ ꯂꯥꯛꯀꯅꯨ ꯍꯥꯏꯌꯦ ꯕꯕꯥꯅ꯫ ꯂꯥꯛꯀꯅꯨ ꯍꯥꯏꯌꯦ꯫ ꯑꯗꯨ ꯖꯅ ꯒꯅ ꯃꯅ ꯑꯣꯏꯅ ꯁꯛꯆꯔꯣ꯫ ꯖꯅ ꯒꯅ ꯃꯅ ꯑꯙꯤꯅꯥꯌꯀ ꯖꯌ ꯍꯦ ꯚꯥꯔꯠ ꯚꯥꯒ꯭ꯌ ꯕꯤꯙꯥꯇꯥ꯫ ꯄꯟꯖꯥꯕ ꯁꯤꯟꯙꯨ ꯒꯨꯖꯔꯥꯠ ꯃꯔꯥꯊꯥ ꯗ꯭ꯔꯕꯤꯔ ꯎꯠꯀꯜ ꯕꯪꯒꯥ꯫ ꯖꯌ ꯍꯦ꯫ ꯑꯁ, ꯂꯣꯏꯔꯦ꯫ ꯂꯣꯏ ꯁꯝꯊꯠꯈ꯭ꯔꯦꯅꯦ꯫ ꯏꯃꯥ, ꯁꯝꯊꯠꯈ꯭ꯔꯕꯣ? ꯀꯃꯥꯏꯅ ꯁꯝꯃꯤꯕ? ꯀꯩ ꯍꯥꯏꯗꯣꯏꯅꯣ? ꯖꯌ ꯍꯦ ꯍꯥꯏꯔꯣꯏꯗ꯭ꯔꯣ? ꯌꯥꯝ ꯋꯥꯠꯍꯧꯔꯦ꯫ ꯍꯥꯏꯔꯛꯑꯣ꯫ ꯌꯥꯔꯦ, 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 ꯇꯣꯛꯑꯁꯤ꯫ ꯍꯌꯦꯡ ꯑꯃꯨꯛ ꯁꯛꯑꯁꯤ꯫ ꯍꯣꯔꯦꯟ ꯉꯥꯏꯍꯥꯛ ꯂꯩꯔꯒ ꯑꯃꯨꯛ ꯁꯤ ꯂꯐꯣꯏ ꯆꯥꯔꯨꯔ ꯆꯥꯔꯁꯤ꯫ ꯑꯍꯥꯎ ꯑꯃ ꯆꯥ꯫ ꯅꯪ ꯂꯐꯣꯏꯁꯦ? ꯑꯩ ꯆꯥꯕ ꯑꯣꯏ ꯍꯨꯟꯗꯣꯛꯈ꯭ꯔꯦ꯫ ꯈꯤꯇꯪ ꯉꯥꯏꯔꯦ, ꯈꯤꯇꯪ ꯉꯥꯏꯔꯦ, ꯆꯥꯊꯣꯛꯑꯣ꯫ ꯈꯤꯇꯪ ꯉꯥꯏꯔꯕꯣ? ꯑꯩ ꯆꯥꯒꯦ ꯇꯧꯕꯅꯦ꯫ ꯆꯥꯊꯣꯛꯑꯣ꯫ ꯆꯥꯛ ꯂꯥꯝꯃꯦ ꯍꯥꯏꯗꯥꯏ ꯏꯃꯥ? ꯂꯥꯝꯗꯦꯗ꯫ ꯆꯥꯛ ꯂꯥꯝꯗꯕ꯭ꯔꯣ? ꯂꯥꯝꯗꯦ꯫ ꯑꯩꯈꯣꯏ ꯃꯥꯁꯦ ꯃꯅꯥ ꯌꯥꯝ ꯁꯤꯡꯉꯦ꯫ ꯃꯤꯅ ꯋꯥꯔꯤ ꯁꯥꯟꯅ ꯌꯥꯕ ꯅꯠꯇꯦ꯫ ꯏꯃꯥꯟꯅꯕꯤꯅ ꯋꯥꯔꯤ ꯁꯥꯕꯁꯦ ꯃꯥ ꯑꯗꯨꯝ ꯍꯪꯉꯛꯇꯣꯏꯅꯤ꯫ ꯃꯅꯥꯒ ꯃꯃꯤꯠꯀꯗꯤ ꯈꯨꯁꯤꯡ ꯑꯃ꯫ ꯈꯨꯁꯤꯡ ꯑꯃ꯫ ꯁꯤꯡꯉꯦ꯫ ꯃꯤꯅ ꯋꯥꯔꯤ ꯁꯥꯔꯤꯗꯣ ꯑꯗꯨꯝ ꯇꯥꯁꯜꯂꯒꯅꯦ ꯍꯪꯉꯦꯕ꯫ ꯉꯔꯥꯡꯁꯨ ꯚꯥꯏ ꯂꯥꯛꯑꯝꯕꯗꯨꯗ ꯃꯥꯅ ꯚꯥꯏ ꯏꯕꯥꯅꯤ ꯋꯥꯔꯤꯗꯣ ꯍꯪꯉꯛꯏꯅꯦ꯫ ꯌꯥꯎꯁꯜꯂꯛꯏꯕ ꯃꯥꯁꯨ꯫ ꯀꯔꯝꯕ ꯃꯑꯣꯡꯒꯤ ꯀꯩꯅꯣ ꯑꯜꯖꯥꯏꯃꯔꯅꯣ ꯈꯪꯗꯦ, ꯒ꯭ꯌꯥꯟꯁꯨ ꯑꯃꯨꯛ ꯇꯥꯏ, ꯑꯃꯨꯛꯁꯨ ꯇꯥꯗꯦ꯫ ꯀꯩꯅꯣꯅꯦ ꯃꯣꯏ ꯋꯥꯔꯤ ꯁꯥꯔꯤ ꯃꯌꯥꯝꯗꯣ? ꯀꯩꯅꯣ ꯈꯪꯗꯦ ꯃꯣꯏ ꯋꯥꯔꯤꯁꯤꯡꯁꯦ, ꯒ꯭ꯌꯥꯟ ꯃꯦꯟ ꯑꯃ ꯇꯥꯗꯦ꯫ ꯑꯩ ꯆꯥꯛ ꯂꯥꯝꯃꯛꯀꯗꯧꯔꯦ꯫ ꯆꯥꯛ ꯂꯥꯝꯃꯛꯀꯗꯧꯔꯦ? ꯃꯣꯏ ꯋꯥꯔꯤꯁꯤ ꯇꯥꯕꯗ ꯆꯥꯛ ꯂꯥꯝꯃꯛꯇꯧꯔꯕ? ꯅꯠꯇꯦꯗ, ꯁꯨꯝ ꯂꯥꯝꯕꯩ ꯋꯥꯅꯤ꯫ ꯀꯔꯤ ꯆꯥꯒꯦ ꯍꯥꯏꯅꯣ? ꯆꯥꯛ ꯂꯩꯇꯕ꯭ꯔꯣ? ꯂꯩꯌꯦ꯫ ꯀꯔꯤ ꯆꯥꯛꯅꯣ? ꯆꯥꯛꯇꯣ? ꯂꯩꯖꯥꯠꯅꯤ, ꯌꯥꯝ ꯂꯩꯖꯥꯠꯅꯤ꯫ ꯀꯠꯊꯣꯛꯁꯦ꯫ ꯈꯤꯇꯪ ꯆꯥꯒꯦ꯫ ꯀꯩ ꯏꯟꯖꯥꯡ ꯆꯥꯅꯤ, ꯀꯩ ꯏꯟꯖꯥꯡ ꯆꯥꯅꯤ? ꯏꯟꯖꯥꯡꯗꯤ ꯆꯥꯗ꯭ꯔꯁꯨ ꯌꯥꯏ꯫ ꯆꯥꯛꯇꯪ ꯆꯒꯪ ꯆꯥꯗꯣꯏꯕ? ꯆꯒꯪꯂꯥ? ꯑꯍꯥꯎꯕ ꯊꯣꯡꯕ꯭ꯔꯥ ꯈꯪꯗꯦ꯫ ꯆꯤꯟꯗ ꯀꯩꯅꯣ ꯇꯩꯊꯣꯛꯀꯦ꯫ ꯇꯩꯊꯣꯛ꯫ ꯀꯔꯤ ꯑꯍꯥꯎꯕ ꯊꯣꯡꯉꯣ ꯍꯥꯏꯅꯣ? ꯍꯥ? ꯀꯔꯤ ꯑꯍꯥꯎꯕ ꯏꯟꯖꯥꯡ ꯊꯣꯡꯉꯣ ꯍꯥꯏꯅꯣ? ꯊꯣꯡꯗ꯭ꯔꯁꯨ ꯇꯣꯛ ꯀꯩꯗꯧꯔꯒꯦ? ꯏꯃꯥ ꯀꯩ ꯏꯟꯖꯥꯡ ꯆꯥꯅꯤꯡꯒꯦꯕ? ꯅꯣꯏ ꯊꯣꯛꯄ ꯊꯣꯡꯉꯣ꯫ ꯑꯩ ꯆꯥꯅꯤꯡꯕ ꯂꯩꯇꯦ꯫ ꯏꯃꯥꯅ ꯁꯒꯣꯜ ꯍꯋꯥꯏ ꯎꯇꯤ, ꯁꯒꯣꯜ ꯍꯋꯥꯏ ꯎꯇꯤ ꯑꯗꯨꯝ ꯍꯥꯏꯔꯤꯁꯦ, ꯁꯒꯣꯜ ꯍꯋꯥꯏ ꯎꯇꯤꯁꯦ ꯀꯃꯥꯏꯅ ꯊꯣꯡꯗꯣꯏꯅꯣ ꯍꯥꯏꯔꯛꯑꯣ꯫ ꯍꯥ, ꯆꯥꯔꯣꯏ꯫ ꯁꯒꯣꯜ ꯍꯋꯥꯏ ꯎꯇꯤꯁꯦ ꯀꯃꯥꯏꯅ ꯊꯣꯡꯒꯦ? ꯎꯇꯤ ꯁꯒꯣꯜ ꯍꯋꯥꯏꯗꯣ, ꯁꯒꯣꯜ ꯍꯋꯥꯏꯗꯨꯕꯨꯗꯤ ꯍꯥꯎꯋꯦꯕ꯫ ꯎꯇꯤꯗꯤ ꯆꯥꯅꯤꯡꯗꯦꯕ꯫ ꯏꯃꯥꯅ ꯁꯒꯣꯜ ꯍꯋꯥꯏ ꯎꯇꯤ ꯆꯥꯒꯦꯅ ꯑꯗꯨꯝ ꯍꯥꯏꯗꯥꯏꯅꯦ? ꯁꯒꯣꯜ ꯍꯋꯥꯏ ꯎꯇꯤꯁꯦ ꯀꯃꯥꯏꯅ ꯊꯣꯡꯒꯦ ꯑꯝꯇ ꯍꯥꯏꯔꯛꯎꯅꯦ꯫ ꯈꯪꯗꯦ, ꯑꯗꯨꯝ ꯒ꯭ꯔꯣ ꯒ꯭ꯔꯣ ꯑꯣꯠꯄꯅꯤ꯫ ꯀꯩꯗꯅꯣ ꯑꯣꯠꯇꯣꯏꯁꯦ? ꯈꯥꯕꯩꯅ꯫ ꯆꯥꯛꯇꯤ ꯀꯃꯥꯏꯅ ꯊꯣꯡꯉꯤ ꯆꯥꯛꯇꯣ? ꯆꯥꯛꯇꯣ ꯑꯗꯨꯝ ꯐꯖꯅ ꯊꯣꯡꯉꯦ꯫ ꯀꯃꯥꯏꯅ ꯊꯣꯡꯗꯣꯏꯅꯣ? ꯀꯔꯤ ꯀꯔꯤ ꯍꯥꯞꯇꯣꯏꯅꯣ ꯆꯥꯛ ꯊꯣꯡꯕꯗ? ꯀꯩꯝ ꯍꯥꯞꯄꯣꯏ꯫ ꯆꯥꯛꯁꯦ ꯊꯨꯝꯃꯣꯛꯇ ꯊꯣꯡꯗꯣꯏꯔꯥ ꯀꯩꯅꯣ? ꯑꯩ ꯅꯠꯇꯦ, ꯊꯨꯝꯃꯣꯛꯄꯨꯗꯤ ꯂꯩ꯫ ꯀꯩꯗ ꯍꯥꯞꯄ ꯊꯣꯡꯗꯣꯏꯅꯣꯕ? ꯃꯆꯥ ꯄꯤꯁꯛꯇꯣ꯫ ꯆꯥꯛꯁꯦ ꯊꯨꯝꯃꯣꯛꯇ ꯍꯥꯞꯄꯒ ꯊꯣꯡꯅꯕ꯭ꯔꯕ? ꯃꯆꯥ ꯄꯤꯁꯛꯇꯣ ꯊꯣꯡꯉꯅꯤ꯫ ꯃꯆꯥ ꯄꯤꯁꯛꯁꯦ ꯀꯩꯅꯣꯕ? ꯀꯔꯤ ꯄꯣꯠꯇ ꯍꯥꯞꯇꯣꯏꯅꯣꯕ? ꯈꯨꯠꯅ ꯄꯥꯏꯗꯣꯏꯕ꯫ ꯈꯨꯠꯅ ꯀꯩꯅꯣ ꯄꯥꯏꯗꯣꯏꯁꯦ? ꯆꯥꯛꯇꯣ꯫ ꯆꯥꯛ꯫ ꯏꯃꯥ, ꯅꯪ ꯇꯜꯂꯤꯗ, ꯑꯃꯨꯛꯃꯨꯛꯁꯨ ꯀꯩꯝ ꯈꯪꯗꯦ꯫ ꯏꯃꯥ, ꯀꯩꯝ ꯈꯪꯗ꯭ꯔꯕꯣ? ꯆꯥꯛ ꯊꯣꯡꯕ ꯀꯩꯝ ꯍꯩꯇ꯭ꯔꯕ? ꯆꯥꯛ ꯊꯣꯡꯕ ꯏꯃꯥ꯫ ꯑꯩꯈꯣꯏ ꯃꯥꯅ ꯊꯣꯡꯕ ꯍꯋꯥꯏ ꯊꯣꯡꯕ, ꯍꯋꯥꯏ ꯏꯔꯨꯒꯁꯤꯗꯤ ꯍꯧꯖꯤꯛꯐꯥꯎ ꯇꯥꯕ ꯉꯝꯗꯦ ꯑꯩꯈꯣꯏꯅ ꯊꯣꯡꯕꯗ꯫ ꯏꯃꯥꯎ! ꯍꯥꯎ꯫ ꯆꯥꯛ ꯊꯣꯡꯕ ꯈꯪꯗ꯭ꯔꯕꯣ? ꯆꯥꯛꯁꯦ ꯊꯣꯡꯕ ꯇꯟꯗꯅ ꯊꯣꯡꯗ꯭ꯔꯤ꯫ ꯀꯩꯒꯤ ꯇꯜꯂꯤꯅꯣ? ꯆꯥꯛ ꯆꯥꯔꯤꯁꯤꯗꯤ꯫ ꯑꯩꯅ ꯍꯧꯖꯤꯛ ꯆꯥꯔꯤꯕ꯫ ꯑꯣ꯫ ꯆꯥꯛ ꯅꯠꯇꯦꯗ꯫ ꯑꯍꯥꯎꯕ ꯀꯕꯣꯛ ꯍꯤꯡꯕꯗꯣ꯫ ꯀꯕꯣꯛ ꯍꯤꯡꯕꯗꯣ? ꯑꯗꯨ ꯆꯥꯔꯕ꯫ ꯀꯩꯁꯥꯝꯄꯥꯠꯀꯤ ꯁꯨꯁꯤꯟꯅꯁꯨ ꯏꯅꯦ ꯍꯟꯅ ꯍꯧꯕ ꯌꯦꯔꯨꯝ ꯇꯟꯗꯣꯅ ꯑꯗꯨꯝ ꯁꯣꯜ ꯂꯩꯕꯅꯦ꯫ ꯈꯔ ꯇꯟ ꯊꯣꯡꯕꯤꯔꯣꯗꯅ꯫ ꯑꯩꯗꯤ ꯍꯩꯇꯤꯌꯦ ꯏꯃꯥ꯫ ꯏꯃꯥꯅ ꯊꯣꯡꯕꯗꯣ, ꯏꯃꯥꯅ ꯊꯣꯡꯕ ꯑꯩꯅ ꯀꯥꯎ ꯉꯝꯗ꯭ꯔꯤꯅ ꯍꯋꯥꯏ ꯏꯔꯨꯗꯣ ꯆꯒꯥꯒ ꯆꯐꯨꯗ ꯍꯥꯞꯆꯤꯜꯂꯒ ꯆꯒꯥ ꯇꯧꯔ ꯆꯒꯥ ꯆꯥꯕꯗꯣ, ꯆꯒꯥꯗ ꯍꯩꯖꯤꯜꯂꯒ ꯍꯋꯥꯏ ꯃꯪꯒꯟ ꯀꯥꯡꯇꯛ ꯏꯔꯨꯗꯣ ꯑꯗꯨ ꯑꯁ ꯋꯥ! ꯑꯩꯈꯣꯏꯅ ꯊꯣꯡꯕꯗ ꯏꯃꯥꯅ ꯊꯣꯡꯉꯦꯕꯀꯣ, ꯍꯩꯇ꯭ꯔꯦꯕ, ꯇꯥꯗ꯭ꯔꯦꯕ꯫ ꯏꯃꯥ ꯀꯃꯥꯏꯅ ꯊꯣꯡꯉꯤꯅꯣ ꯍꯥꯏꯕꯅꯤꯗ꯫ ꯈꯪꯗꯦꯗ, ꯑꯩꯁꯨ ꯄꯪꯊꯣꯡꯗ ꯊꯣꯡꯕꯅꯤ꯫ ꯑꯗꯨ ꯃꯅꯝ ꯅꯝꯄꯣꯟꯇꯦꯕ꯫ ꯆꯥꯅꯤꯡꯕ ꯅꯝꯕ꯫ ꯆꯥꯅꯤꯡꯉꯦ ꯏꯃꯥꯅ ꯊꯣꯡꯕꯗꯣ꯫ ꯀꯩꯗꯧꯉꯩ ꯆꯥꯁꯤꯒꯦ? ꯍꯧꯖꯤꯛ ꯆꯥꯁꯤꯔꯥ? ꯍꯧꯖꯤꯛ ꯆꯥꯁꯤꯔꯥ? ꯑꯗ꯫ ꯍꯧꯖꯤꯛ ꯆꯥꯕꯗꯤ ꯉꯟꯃꯟꯈ꯭ꯔꯦꯗ꯫ ꯉꯟꯃꯟꯈ꯭ꯔꯦ? ꯉꯟꯃꯜꯂꯦ꯫ ꯀꯔꯝ ꯀꯥꯟ ꯆꯥꯁꯦ ꯍꯥꯏꯅꯣ? ꯍꯌꯦꯡꯒꯨꯝꯕ꯫ ꯍꯌꯦꯡꯒꯨꯝꯕ? ꯏꯃꯥꯗꯤ ꯅꯔꯤꯟ ꯌꯥꯝ ꯇꯜꯂꯦ ꯍꯥꯏꯅꯤ, ꯆꯨꯝꯕ꯭ꯔꯣ? ꯇꯟꯗꯦꯗ꯫ ꯌꯥꯝ ꯇꯟꯒꯜꯂꯦ ꯍꯥꯏꯌꯦ ꯃꯤꯅ ꯍꯥꯏꯅꯦ꯫ ꯇꯟꯗꯦꯕ꯫ ꯇꯟꯗꯤꯌꯦ? ꯇꯟꯗꯦ꯫ ꯇꯟꯗꯦꯗ, ꯑꯩꯈꯣꯏ ꯃꯥꯗꯤ ꯔꯥꯏꯁ ꯃꯤꯜ ꯇꯛꯂꯛꯏ꯫ ꯌꯥꯝ ꯀꯜꯂꯤꯗ, ꯑꯩꯅ ꯍꯥꯏꯖꯟꯅꯕꯅꯤꯗ꯫ ꯅꯪ ꯉꯁꯤ ꯀꯔꯤꯝ ꯆꯠꯂꯔꯣꯏꯗ꯭ꯔꯥ? ꯆꯠꯂꯣꯏꯌꯦ, ꯀꯩꯒꯤꯅꯣ? ꯁꯨꯝ ꯍꯪꯕꯅꯦ꯫ ꯌꯥꯝ ꯆꯠꯂꯤꯗꯅ ꯅꯪ꯫ ꯑꯣꯐꯤꯁ ꯆꯠꯄꯅꯦ, ꯑꯣꯐꯤꯁꯇ꯫ ꯍꯣꯏꯅꯦ, ꯑꯣꯐꯤꯁ ꯆꯠꯄꯗꯣ꯫ ꯉꯁꯤ ꯆꯠꯂꯔꯣꯏꯗ꯭ꯔꯥ? ꯉꯁꯤꯗꯤ ꯆꯠꯂꯔꯣꯏ, ꯁꯨꯇꯤꯅꯤ, ꯅꯣꯡꯃ ꯊꯥꯡꯖꯅꯦ, ꯏꯃꯥ꯫ ꯑꯣ, ꯁꯨꯇꯤꯔꯥ? ꯊꯥꯡꯖ ꯁꯨꯇꯤ ꯊꯥꯏꯌꯦ꯫ ꯐꯔꯦ, ꯐꯔꯦ, ꯋꯥꯏ ꯁꯪꯉꯦ꯫ ꯋꯥꯏ ꯁꯪꯉꯦꯍꯦ꯫ ꯅꯨꯡꯉꯥꯏꯔꯦ ꯁꯩꯇ꯫ ꯏꯁꯩ ꯑꯝꯇ ꯁꯛꯂꯛꯎꯗꯅ꯫ ꯀꯩ ꯏꯁꯩ ꯁꯛꯇꯣꯏꯅꯣ? ꯁꯦ, ꯈꯛꯇꯣ꯫ ꯀꯥꯎꯔꯕ꯭ꯔꯅꯦ ꯅꯍꯥꯛꯄꯨ, ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ ꯀꯥꯎꯔꯕ꯭ꯔꯅꯦ ꯅꯍꯥꯛꯄꯨ꯫ ꯁꯤꯕꯨ ꯂꯐꯣꯏ ꯑꯅꯤꯗꯤ ꯐꯖꯅ ꯆꯥꯈ꯭ꯔꯦ, ꯑꯃꯒ ꯍꯥꯞꯆꯤꯟꯁꯤꯔꯣ ꯁꯤꯕꯣ? ꯆꯨꯝꯃꯕ? ꯑꯣ, ꯆꯨꯝꯃꯕ ꯍꯧꯖꯤꯛꯀꯤꯗꯣ? ꯆꯨꯝꯃꯕ ꯍꯥꯏꯕ? ꯇꯧꯗꯦ, ꯑꯅꯤ ꯆꯥꯈ꯭ꯔꯦ꯫ ꯈꯪꯗꯦ, ꯇꯣꯛꯑꯁꯦ꯫ ꯅꯍꯥꯟꯋꯥꯏ ꯂꯥꯝ ꯂꯥꯝ ꯂꯩꯔꯝꯗꯅ ꯃꯌꯥꯡ ꯀꯪꯁꯤꯜꯂꯛꯏꯁꯦ ꯍꯟꯗꯛ ꯅꯨꯡꯊꯤꯟꯒꯤ ꯄꯥ ꯌꯥꯎꯗꯕꯁꯦ꯫ ꯅꯍꯥꯟꯋꯥꯏꯗꯤ ꯆꯥꯒꯦ ꯍꯥꯏꯗꯦ, ꯍꯟꯗꯛꯇꯅꯦ ꯍꯥꯏꯔꯤꯁꯦ꯫ ꯑꯣ, ꯑꯗꯨꯗ ꯃꯣꯇꯦꯁꯣꯔꯤ ꯌꯥꯎꯕ꯭ꯔꯣ? ꯑꯧ, ꯂꯩꯌꯦ꯫ ꯀꯩꯗꯧꯔꯤꯒꯦ ꯃꯥꯕꯨ? ꯑꯩꯁꯨ ꯉꯥꯛꯇꯗꯤ ꯌꯥꯔꯒ ꯍꯤꯞꯄꯤꯕꯅꯦ꯫ ꯆꯥꯛ ꯆꯥꯔꯕꯣ? ꯆꯥꯛ ꯆꯥꯗ꯭ꯔꯤꯗ ꯏꯃꯥ꯫ ꯅꯪ ꯆꯥꯛ ꯂꯩꯔꯝꯃꯔꯣꯏ꯫ ꯆꯥꯛ ꯊꯣꯡꯗ꯭ꯔꯤꯌꯦ꯫ ꯑꯣ, ꯊꯣꯡꯗ꯭ꯔꯗꯤ ꯀꯣꯟꯅ ꯆꯥꯁꯤꯔ ꯍꯥꯏ꯫ ꯄꯨꯡ 4 ꯐꯥꯎ ꯇꯥꯗ꯭ꯔꯤꯗ ꯍꯧꯖꯤꯛ꯫ ꯑꯣ, ꯌꯥꯝ ꯉꯜꯂꯤꯕꯣꯏꯔꯦ꯫ ꯉꯜꯂꯤ꯫ ꯐꯔꯦ, ꯐꯔꯦ, ꯇꯨꯝꯃꯁꯤ꯫ ꯆꯥꯔꯁꯤ ꯂꯥꯛꯑꯣ ꯍꯥꯏꯕꯒꯅꯦ, ꯇꯨꯝꯃꯁꯤ ꯂꯥꯛꯑꯣꯒ ꯆꯞ ꯃꯥꯟꯅꯩ꯫ ꯋꯥꯠꯂꯤꯌꯦ꯫ ꯆꯞ ꯃꯥꯟꯅꯩꯌꯦ꯫ ꯍꯧꯖꯤꯛꯁꯦ ꯇꯨꯝꯕꯗꯤ ꯈꯔ ꯉꯜꯂꯤꯕ꯭ꯔꯥ? ꯉꯜꯂꯤ ꯌꯥꯝꯅ꯫ ꯌꯥꯝ ꯉꯜꯂꯤ꯫ ꯅꯨꯡꯊꯤꯟꯅꯦ, ꯅꯨꯡꯊꯤꯟ꯫ ꯅꯨꯡꯊꯤꯟ? ꯑꯥꯎ꯫ ꯅꯨꯡꯊꯤꯟ꯫ ꯆꯥꯛꯇꯤ ꯈꯔ ꯆꯥꯅꯤꯡꯉꯤꯗ꯫ ꯆꯥꯛ ꯑꯣꯛꯇ꯭ꯔꯕꯣ? ꯍꯥ? ꯆꯥꯛ ꯆꯥꯕ ꯑꯣꯛꯇ꯭ꯔꯕꯕ? ꯆꯥꯛ ꯆꯥꯅꯤꯡꯗꯤꯌꯦ ꯍꯧꯖꯤꯛ ꯐꯥꯎꯗꯤ꯫ ꯃꯣꯃꯣ ꯂꯥꯛꯑꯒ ꯀꯧꯔꯒ ꯆꯥꯁꯤ꯫ ꯃꯣꯃꯣ ꯆꯥꯕ ꯌꯥꯔꯣꯏꯗ꯭ꯔꯣ? ꯑꯣ, ꯌꯥꯔꯣꯏꯗ꯭ꯔꯣ, ꯃꯣꯇꯤ? ꯍꯥꯎ꯫ ꯃꯣꯃꯣꯗ ꯆꯥꯛ ꯆꯥꯍꯟꯕ ꯌꯥꯔꯣꯏꯗ꯭ꯔꯣ? ꯌꯥꯅꯤꯌꯦ, ꯃꯥ ꯂꯧ ꯆꯠꯈ꯭ꯔꯦ, ꯂꯐꯣꯏ ꯂꯧ ꯆꯠꯈ꯭ꯔꯦ ꯏꯃꯥꯒꯤ꯫ ꯆꯠꯈ꯭ꯔꯦ? ꯑꯥꯎ꯫ ꯐꯔꯦ, ꯐꯔꯦ꯫ ꯃꯥ ꯌꯥꯝ ꯊꯧꯅꯥ ꯐꯩꯅ꯫ ꯑꯥꯎ꯫ ꯑꯩꯅ ꯍꯥꯏꯕ ꯃꯇꯝꯗ ꯃꯥ ꯍꯦꯛꯇ ꯆꯥꯕ ꯆꯠꯈ꯭ꯔꯦ ꯑꯗꯨꯕꯨ꯫ ꯑꯩꯁꯨ ꯈꯤꯇꯪ ꯆꯥꯒꯦꯀꯣ꯫ ꯍꯣꯏ, ꯍꯣꯏ, ꯍꯣꯏ꯫ ꯌꯥꯝ ꯆꯥꯔꯣꯏ, ꯄꯨꯛꯀ ꯄꯤꯛ ꯊꯜꯂꯦ꯫ ꯆꯥꯛꯇꯣ ꯆꯥꯅꯤꯡꯗ꯭ꯔꯕꯅꯦꯕ꯫ ꯅꯪꯅ ꯍꯧꯔꯛꯄꯗꯨꯗ ꯑꯩꯅ ꯆꯥꯅꯤꯡꯉꯛꯄ꯫ ꯍꯣꯏ, ꯍꯣꯏ꯫ ꯍꯣꯏ, ꯍꯣꯏ꯫ ꯑꯉꯥꯡ ꯆꯦꯜꯂꯛꯄ ꯃꯇꯝꯗꯤ ꯑꯣꯟꯊꯣꯛꯅ ꯋꯥꯈ꯭ꯔꯦꯗ꯫ ꯑꯉꯥꯡ ꯃꯆꯥꯗꯣ꯫ ꯀꯃꯥꯏ ꯇꯧꯒꯦ? ꯀꯞꯇꯤ ꯀꯞꯇꯤ, ꯍꯥ? ꯀꯃꯥꯏ ꯀꯃꯥꯏ ꯇꯧꯒꯦ, ꯋꯥꯔꯤ ꯂꯤꯔꯣ꯫ ꯀꯩꯁꯨꯕꯨꯗꯤ ꯇꯧꯗꯦꯕ, ꯑꯩꯅ ꯄꯝꯃꯒ ꯑꯗꯨꯝ ꯂꯩꯌꯦꯕ꯫ ꯃꯣꯏ ꯃꯌꯥꯝ ꯆꯪꯅ ꯄꯝꯃꯦ꯫ ꯑꯗꯒꯤ ꯈꯔ ꯀꯞ, ꯈꯔ ꯃꯊꯤ ꯐꯥꯏ, ꯑꯗꯒꯤ ꯈꯔ ꯀꯞꯄꯛ ꯇꯧꯕꯗꯣ ꯌꯥꯝ ꯋꯥꯕꯅꯦ꯫ ꯑꯉꯥꯡ ꯆꯦꯟꯕ ꯀꯥꯏꯁꯦ ꯋꯥꯈ꯭ꯔꯄꯣꯠꯅꯤ ꯏꯕꯦꯝꯃ꯫ ꯀꯥꯎꯔꯕ꯭ꯔꯅꯦ ꯅꯍꯥꯛꯄꯨ ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ ꯀꯥꯎꯔꯕ꯭ꯔꯥ ꯅꯍꯥꯛꯄꯨ? ꯄꯨꯔꯅꯤꯃꯥꯒꯤ ꯊꯥꯕꯜꯗꯣ ꯀꯥꯎꯔꯕ꯭ꯔꯥ ꯅꯍꯥꯛꯄꯨ? ꯆꯨꯝꯕ꯭ꯔꯥ ꯍꯥꯏꯁꯦ? ꯆꯨꯝꯕ꯭ꯔꯣ? ꯆꯨꯝꯃꯕ꯭ꯔꯥ ꯍꯥꯏꯕ, ꯆꯨꯝꯕ꯭ꯔꯥ ꯍꯥꯏꯕ? ꯆꯠꯂꯁꯤꯔ ꯃꯣꯇꯦꯁꯣꯔꯤ? ꯅꯪꯗꯤ ꯆꯥꯛ ꯌꯥꯝ ꯊꯣꯡꯒꯜꯂꯦ꯫ ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ ꯀꯥꯎꯔꯕ꯭ꯔꯥ ꯅꯍꯥꯛꯄꯨ? ꯆꯨꯝꯃꯦ꯫ ꯃꯥ ꯂꯧꯔꯤ ꯆꯠꯄꯤ ꯐꯤꯉꯥꯡ ꯏꯟꯕꯤ ꯑꯃ ꯁꯛꯂꯛꯎꯅꯦ, ꯍꯩꯕ꯭ꯔꯥ ꯌꯦꯡꯒꯦ꯫ ꯂꯧꯔꯤ ꯆꯠꯄꯤ ꯐꯤꯉꯥꯡ ꯏꯟꯕꯤ꯫ ꯉꯁꯤꯅ ꯂꯣꯏꯔꯦ ꯇꯥꯏꯃꯤꯡ꯫ ꯑꯗꯨꯗꯤ ꯍꯩꯇ꯭ꯔꯕ, ꯑꯗꯨꯗꯤ ꯍꯩꯇ꯭ꯔꯕ? ꯍꯩꯕꯅꯦ꯫ ꯃꯊꯪ ꯃꯊꯪ ꯁꯛꯂꯛꯑꯗꯤꯅꯦ, ꯂꯣꯏꯅ ꯍꯦꯛꯇ ꯍꯩꯕꯅꯦ꯫ ꯁꯛꯂꯛꯑꯣꯅꯦ ꯃꯊꯪ ꯃꯊꯪ꯫ ꯀꯥꯎꯔꯕ꯭ꯔꯥ ꯅꯍꯥꯛꯄꯨ? ꯄꯨꯔꯅꯤꯃꯥꯒꯤ ꯊꯥꯕꯜꯗꯣ, ꯊꯥꯕꯜꯒꯤ ꯏꯄꯣꯝ ꯃꯔꯛꯇ꯫ ꯂꯥꯛꯑꯣ, ꯂꯥꯛꯑꯣ, ꯆꯠꯁꯤꯔꯥ ꯍꯥꯏꯕꯅꯦ, ꯏꯃꯥ ꯏꯕꯦꯝꯃ ꯅꯨꯡꯁꯤꯕꯤ ꯍꯥꯏꯕꯅꯦ ꯑꯩꯅ꯫ ꯏꯃꯥ꯫ ꯍꯥ? ꯏꯄꯣꯝ ꯍꯥꯏꯁꯦ ꯀꯃꯥꯏꯅ ꯀꯩꯅꯣ? ꯏꯄꯣꯝ ꯍꯥꯏꯁꯦ ꯈꯪꯗꯦ, ꯏꯄꯣꯝ ꯑꯗꯨꯝ ꯍꯥꯏꯔꯦ꯫ ꯈꯪꯗꯦ ꯀꯔꯤꯅꯣ꯫ ꯏꯄꯣꯝꯁꯦ ꯀꯩꯅꯣ ꯈꯪꯗꯕꯣ? ꯁꯨꯝ ꯐꯤ ꯊꯝꯕꯗꯣ, ꯏꯄꯣꯝ ꯀꯧꯋꯦ꯫ ꯑꯣ꯫ ꯑꯗꯨꯗꯤ ꯂꯩꯕꯥꯛꯇ ꯊꯝꯃꯗꯤ ꯅꯨꯡꯉꯥꯏꯇꯦꯗꯅ꯫ ꯑꯣ, ꯃꯣꯃꯣ, ꯅꯪ ꯆꯥꯛ ꯆꯥꯔꯕꯣ? ꯆꯥꯗ꯭ꯔꯤꯌꯦ꯫ ꯆꯥꯔꯨꯔꯣ, ꯆꯠꯂꯣ꯫ ꯑꯩꯁꯨ ꯆꯥꯗ꯭ꯔꯤ꯫ ꯅꯪ ꯍꯥꯟꯅ ꯆꯥꯊꯣꯛꯎꯔꯣ, ꯆꯠꯂꯣ꯫ ꯑꯩꯁꯨ ꯆꯥꯒꯗꯧ ꯋꯥꯠꯂꯤ꯫ ꯑꯩ ꯆꯥꯕꯨꯗꯤ ꯆꯥꯅꯤꯡꯗꯦꯕ꯫ ꯀꯩꯒꯤꯅꯣ? ꯅꯪ ꯆꯥꯕ ꯎꯕꯗ ꯆꯥꯅꯤꯡꯕ꯫ ꯀꯩꯒꯤ ꯆꯥꯅꯤꯡꯉꯤꯅꯣ? ꯈꯪꯗꯦ, ꯍꯧꯅꯕꯤꯅꯤ꯫ ꯑꯩꯗꯤ ꯀ꯭ꯋꯥ ꯆꯥꯕꯅꯦ꯫ ꯑꯩ ꯀ꯭ꯋꯥ ꯆꯥꯒꯦ ꯇꯧꯕꯅꯤ꯫ ꯀ꯭ꯋꯥꯗꯤ ꯆꯥꯔꯣꯏꯗ꯫ ꯉꯔꯥꯡꯁꯨ ꯅꯨꯃꯤꯠ ꯆꯨꯞꯄ ꯑꯃ ꯁꯥꯏ ꯌꯥꯗꯦ꯫ ꯅꯨꯃꯤꯠ ꯆꯨꯞꯄ ꯑꯃ ꯁꯥꯏ ꯌꯥꯗꯤꯌꯦ? ꯁꯥꯏꯕ꯫ ꯅꯪ ꯆꯥꯛ ꯆꯥꯔꯕꯣ? ꯆꯥꯗ꯭ꯔꯤ, ꯆꯥ ꯑꯥꯒ ꯇꯧꯁꯦ꯫ ꯆꯥꯔꯨ ꯌꯥꯗ꯭ꯔꯥ? ꯆꯥꯎꯁꯦ, ꯑꯥꯒ ꯇꯧ꯫ ꯀꯩ? ꯂꯐꯣꯏꯅꯤ ꯏꯃꯥ, ꯂꯐꯣꯏ꯫ ꯂꯐꯣꯏ? ꯂꯐꯣꯏ ꯕꯅꯥꯟ ꯇꯧꯔꯣ꯫ ꯂꯐꯣꯏ, ꯀꯐꯣꯏ, ꯂꯐꯣꯏ꯫ ꯑꯁ, ꯌꯥꯝ ꯍꯩꯅ꯫ ꯏꯃꯥꯗꯤ ꯀꯥꯏꯗ ꯇꯝꯃꯛꯏ? ꯍꯥ? ꯀꯥꯏꯗ ꯇꯝꯃꯨꯒꯦ? ꯑꯩꯕꯣ? ꯑꯩꯈꯣꯏ ꯌꯦꯔꯥꯡ ꯂꯩꯀꯥꯏꯗ ꯇꯝꯃꯤ꯫ ꯌꯦꯔꯥꯡ ꯂꯩꯀꯥꯏꯗ? ꯌꯦꯔꯥꯡ ꯂꯩꯀꯥꯏ ꯀꯩ ꯁ꯭ꯀꯨꯜꯗ ꯇꯝꯃꯛꯀꯦ? ꯁ꯭ꯀꯨꯜꯒ ꯆꯠꯇꯦ, ꯕꯕꯥꯅ ꯆꯩꯔꯦ꯫ ꯕꯕꯥꯅ ꯀꯩ ꯍꯥꯏꯕ? ꯕꯕꯥꯗꯤ ꯂꯥꯏꯔꯤꯛꯀ ꯇꯝꯍꯟꯅꯤꯡ ꯄꯣꯟꯇꯦ꯫ ꯀꯩꯒꯤꯅꯣ? ꯂꯥꯏ ꯅꯤꯡꯕꯗ꯫ ꯂꯥꯏ ꯅꯤꯡꯕꯗ? ꯂꯥꯏ ꯌꯥꯝ ꯅꯤꯡꯉꯦ꯫ ꯂꯥꯏ ꯌꯥꯝ ꯅꯤꯡꯉꯦ? ꯀꯔꯤ ꯂꯥꯏꯅꯣ ꯅꯤꯡꯉꯤꯁꯤꯕꯣ? ꯃꯥꯂꯥ ꯄꯥꯏꯌꯦ꯫ ꯃꯥꯂꯥ ꯄꯥꯏꯌꯦ? ꯃꯥꯂꯥ ꯑꯃ ꯄꯥꯏꯔꯒ ꯑꯗꯨꯝ ꯂꯩꯕ꯫ ꯑꯗꯣ ꯀꯔꯤ ꯂꯥꯏꯅꯣ ꯕꯕꯥꯅ ꯅꯤꯡꯉꯤꯕ ꯂꯥꯏꯁꯦ? ꯍꯣ, ꯂꯥꯏꯅꯤꯡꯕꯅꯦ꯫ ꯀꯔꯤ ꯂꯥꯏꯅꯣ, ꯀꯔꯤ ꯂꯥꯏꯅꯣ ꯈꯪꯕ꯭ꯔꯥ ꯍꯥꯏꯕ? ꯍꯥ? ꯀꯔꯤ ꯂꯥꯏꯅꯣ ꯈꯪꯕ꯭ꯔꯥ ꯍꯥꯏꯕ, ꯏꯃꯥ? ꯀꯅꯥ ꯈꯪꯒꯅꯣ? ꯀꯅꯥꯝ ꯈꯪꯍꯟꯗꯕ? ꯈꯪꯗꯦ꯫ ꯈꯪꯍꯟꯗꯕ꯭ꯔꯣ? ꯀꯅꯥꯝ ꯍꯥꯏꯗꯣꯛꯇꯕ꯭ꯔꯥ? ꯍꯥꯏꯗꯣꯛꯄ ꯅꯠꯇꯦ꯫ ꯈꯪꯗꯕ꯫ ꯃꯁꯥꯅ ꯍꯥꯏꯗꯣꯛꯇꯦ꯫ ꯑꯗꯨꯗꯣ ꯃꯥꯗꯤ ꯉꯥꯒ ꯌꯦꯟꯒ ꯌꯥꯝ ꯆꯥꯕ꯭ꯔꯣ? ꯍꯥ? ꯏꯙꯧꯗꯣ ꯌꯦꯟꯒ ꯌꯥꯝ ꯆꯥꯕ꯭ꯔꯕ? ꯑꯩꯈꯣꯏ ꯕꯕꯥꯗꯣ? ꯆꯥꯗꯦ꯫ ꯆꯥꯗꯦ? ꯃꯃꯤꯡꯗꯤ ꯀꯩ ꯀꯧꯔꯤꯅꯣ? ꯍꯥ? ꯃꯃꯤꯡꯗꯣ? ꯒꯧꯔꯍꯔꯤ꯫ ꯒꯧꯔꯍꯔꯤ? ꯒꯧꯔꯍꯔꯤ꯫ ꯕꯤꯔꯍꯔꯤ ꯍꯥꯏꯕ ꯅꯠꯇ꯭ꯔꯣ, ꯏꯃꯥ? ꯍꯥꯏꯌꯦ, ꯕꯤꯔꯍꯔꯤ꯫ ꯒꯧꯔꯍꯔꯤꯁꯨ ꯌꯥꯏ, ꯕꯤꯔꯍꯔꯤꯁꯨ ꯌꯥꯏ, ꯕꯤꯔꯍꯔꯤꯅꯤ꯫ ꯕꯤꯔꯍꯔꯤ ꯕꯅꯥꯟ ꯇꯧꯔꯣ꯫ ꯕꯤꯒ ꯕꯤ, ꯔꯀ ꯔꯥ, ꯕꯤꯔꯍꯔꯤ꯫ ꯆꯨꯝꯃꯕ? ꯕꯅꯥꯟ ꯇꯧꯔꯣ, ꯕꯅꯥꯟ ꯇꯧꯔꯣ, ꯕꯅꯥꯟ꯫ ꯍꯥ? ꯕꯅꯥꯟ ꯇꯧꯔꯣ꯫ ꯕꯤꯒ ꯕꯤ, ꯕꯤꯔꯍꯔꯤ꯫ ꯕꯤꯒ ꯕꯤ, ꯕꯤꯔꯍꯔꯤ꯫ ꯕꯤꯔꯍꯔꯤ ꯐꯖꯗ꯭ꯔꯅꯦ? ꯐꯖꯩꯗ, ꯐꯖꯩꯗ꯫ ꯅꯪꯅꯅꯦ, ꯆꯥꯛ ꯈꯔ ꯄꯤꯖꯕꯤꯔꯛꯄꯗꯣ꯫ ꯆꯥꯒꯗ꯭ꯔꯣ? ꯑꯩ ꯆꯥꯕ ꯉꯝꯃꯣꯏꯗ꯫ ꯉꯝꯅꯤ꯫ ꯆꯥꯊꯣꯛ, ꯇꯞ ꯇꯞ ꯆꯥꯊꯣꯛ, ꯇꯞ ꯇꯞ ꯆꯥꯊꯣꯛ꯫ ꯆꯥꯅꯤꯡꯗ꯭ꯔꯦꯕ꯫ ꯑꯩ ꯀꯩꯅꯣ ꯆꯥꯅꯤꯡꯉꯤꯁꯤꯗꯤ, ꯆꯥꯅꯤꯡꯉꯤꯁꯤ ꯆꯥꯊꯣꯛ꯫ ꯁꯤ ꯆꯥꯅ ꯍꯣꯠꯅꯕꯗꯅꯦ, ꯊꯕꯛ ꯑꯃꯅꯤ꯫ ꯀꯩ ꯊꯕꯛ ꯆꯤꯜꯂꯤꯒꯦ? ꯆꯤꯟꯕ ꯅꯠꯇꯦ, ꯍꯥꯎꯇꯕꯒꯤ꯫ ꯏꯃꯥꯁꯦ ꯆꯥꯛ ꯏꯁꯤꯡ ꯊꯣꯡꯕ ꯀꯔꯤꯝ ꯈꯪꯗ꯭ꯔꯕꯣ ꯍꯧꯖꯤꯛꯁꯤꯕꯣ? ꯈꯪꯗ꯭ꯔꯗꯤ ꯀꯩꯅꯣ, ꯆꯥꯛ ꯊꯣꯡꯕꯕꯨ ꯍꯩꯇꯕ ꯍꯧꯅꯕ꯭ꯔꯥ? ꯆꯥꯛꯇꯤ ꯀꯃꯥꯏꯅ ꯊꯣꯡꯒꯦ? ꯏꯃꯥ, ꯆꯥꯛ ꯊꯣꯡꯕꯕꯨ ꯍꯪꯉꯤ꯫ ꯀꯃꯥꯏꯅ ꯊꯣꯡꯒꯦ? ꯑꯩꯗꯤ ꯍꯩꯇꯤꯌꯦ, ꯑꯗꯨꯅꯅꯦ꯫ ꯑꯗꯨ ꯍꯪꯉꯛꯑꯅꯣꯏꯕ꯫ ꯀꯃꯥꯏꯅ ꯊꯣꯡꯗꯣꯏꯅꯣ? ꯆꯥꯛ ꯊꯣꯡꯉꯨꯅꯣꯕ꯫ ꯀꯩꯒꯤꯅꯣ? ꯅꯪ ꯑꯗꯨꯝ ꯂꯩꯊꯣꯛ, ꯃꯥꯏ ꯈꯪꯖꯔꯛꯀꯅꯤ꯫ ꯅꯪ ꯍꯩꯔꯛꯀꯅꯦꯕ꯫ ꯑꯗꯨ ꯃꯑꯣꯡꯗꯣ ꯀꯃꯥꯏꯅ ꯊꯣꯡꯗꯣꯏꯅꯣ ꯍꯥꯟꯅ ꯍꯥꯏꯌꯨ ꯍꯥꯏꯕꯅꯦ꯫ ꯑꯩ ꯆꯥꯛ ꯊꯣꯡꯉꯨꯒꯦ ꯇꯧꯕꯅꯦ ꯍꯥꯏꯕꯅꯦ꯫ ꯊꯣꯡꯉꯨ꯫ ꯆꯥꯛ ꯊꯣꯡꯕꯁꯦ ꯀꯃꯥꯏꯅ? ꯁꯦ꯫ ꯕꯥꯇꯤꯟꯗ ꯊꯣꯡꯗꯣꯏꯔꯥ? ꯄꯣꯂꯥꯡꯗ ꯊꯣꯡꯗꯣꯏꯔꯥ ꯆꯥꯛꯁꯦ? ꯐꯃꯨꯡꯗ꯫ ꯀꯣꯔꯐꯨꯗ ꯊꯣꯡꯗꯣꯏꯔꯣ? ꯀꯣꯔꯐꯨ ꯃꯆꯥ ꯑꯃ꯫ ꯆꯐꯨꯗ? ꯆꯐꯨ ꯃꯆꯥ ꯑꯃ꯫ ꯆꯐꯨ ꯃꯆꯥꯗꯨꯗ ꯀꯩ ꯆꯦꯡ ꯍꯥꯞꯆꯤꯟꯗꯣꯏꯔꯣ? ꯍꯥꯞꯆꯤꯟꯗꯦ꯫ ꯆꯦꯡꯗꯣ ꯆꯥꯛ ꯌꯥꯝꯃꯒꯅ ꯌꯥꯝ ꯊꯣꯡꯕ꯫ ꯆꯥꯛ ꯌꯥꯝꯗ꯭ꯔꯒꯅ ꯈꯤꯇꯪ ꯊꯣꯡꯕ꯫ ꯊꯨꯝ ꯃꯣꯔꯣꯛ ꯈꯨꯊꯣꯡꯗꯨꯕꯨ ꯀꯃꯥꯏꯅ ꯊꯣꯡꯕꯅꯣ ꯑꯝꯇ ꯇꯥꯛꯂꯣ ꯍꯥꯏꯔꯒ ꯁꯨꯝ ꯇꯥꯛꯂꯛꯇꯦꯗ, ꯇꯜꯂꯤꯗ꯫ ꯑꯗꯨꯕꯨꯔꯣ? ꯊꯨꯝ ꯃꯣꯔꯣꯛ ꯊꯥꯛꯀꯗꯧꯕ꯫ ꯊꯨꯝꯒ ꯃꯣꯔꯣꯛꯀ꯫ ꯊꯨꯝꯒ ꯃꯣꯔꯣꯛꯀꯗꯣ ꯀꯗꯥꯏꯗ ꯊꯥꯛꯇꯣꯏꯅꯣ? ꯏꯃꯥ, ꯑꯗꯨꯝ ꯍꯥꯞꯆꯤꯟꯕ ꯌꯥꯏꯌꯦ꯫ ꯏꯃꯥ, ꯇꯜꯂꯤꯗ ꯏꯃꯥꯁꯤꯗꯤ꯫ ꯆꯥꯛ ꯊꯣꯡꯐꯝꯗꯨꯗ ꯑꯗꯨꯝ ꯍꯥꯞꯆꯤꯟꯕ꯫ ꯑꯗꯨꯅ ꯌꯥꯕꯅꯤ꯫ ꯊꯣꯡꯉꯨꯔꯅꯨ ꯆꯠꯂꯣ, ꯑꯩ ꯅꯨꯡꯁꯤꯗꯦ꯫ ꯉꯥ ꯍꯩꯔꯝꯗ꯭ꯔꯗꯤ ꯐꯗꯧꯕ꯫ ꯏꯃꯥꯅ ꯈꯔ ꯇꯥꯛꯄꯤꯌꯨ ꯍꯥꯏꯔꯒ ꯏꯃꯥꯅ ꯁꯨꯝ ꯉꯥꯎꯁꯟꯅꯗꯅ ꯂꯩꯁꯤꯕꯨ ꯀꯩꯒꯤꯅꯣꯕ? ꯑꯩ ꯆꯥꯔꯤꯁꯤꯗꯤ꯫ ꯉꯥꯎꯁꯟꯅꯩ, ꯌꯥꯝ ꯉꯥꯎꯁꯟꯅꯔꯦ ꯍꯥꯏ ꯆꯨꯝꯕ꯭ꯔꯣ? ꯑꯆꯥꯄꯣꯠ ꯆꯥꯔꯤꯌꯦ꯫ ꯑꯗꯨꯃꯥꯏꯅ ꯆꯥꯗꯅ ꯑꯗꯨꯝ ꯂꯩꯕ꯭ꯔꯕ ꯊꯥꯏꯅꯗꯒꯤ? ꯂꯩꯇꯦ꯫ ꯍꯧꯖꯤꯛ ꯉꯥꯏꯍꯥꯛꯇꯪꯅꯦ ꯑꯩ ꯆꯥꯔꯤꯁꯦ꯫ ꯀꯩꯒꯤꯅꯣꯕ ꯆꯥꯏ, ꯀꯩꯅꯣꯕ ꯆꯥꯏꯗꯨꯕꯣ? ꯂꯐꯣꯏ꯫ ꯀꯅꯥꯅ ꯄꯤꯖꯔꯤꯅꯣ? ꯈꯪꯗꯦ꯫ ꯑꯩ ꯏꯆꯥꯅꯨꯄꯤꯅ ꯄꯤꯖꯕ꯫ ꯅꯪ ꯅꯆꯥꯅꯨꯄꯤꯗꯤ ꯃꯃꯤꯡ ꯀꯩ ꯀꯧꯏ? ꯃꯣꯟꯇꯦꯁꯣꯔꯤ꯫ ꯃꯣꯟꯇꯦꯁꯣꯔꯤ ꯀꯧꯋꯦ? ꯍꯣꯏ, ꯃꯣꯟꯇꯦꯁꯣꯔꯤꯅꯤ ꯃꯥ꯫ ꯑꯗꯣ ꯏꯃꯥꯁꯦ ꯀꯣꯏꯕꯒ ꯆꯠꯅꯤꯡꯗ꯭ꯔꯣ? ꯍꯥ? ꯀꯣꯏꯕꯒ ꯆꯠꯅꯤꯡꯗ꯭ꯔꯣ? ꯆꯠꯅꯤꯡꯗꯦ ꯑꯗꯨꯕꯨꯗꯤ꯫ ꯀꯣꯏꯕ ꯆꯠꯂꯨꯁꯤꯁꯦ꯫ ꯑꯒꯥꯗꯣ, ꯌꯦꯂꯪꯀꯥꯏ ꯆꯧꯁꯦꯗ, ꯌꯦꯂꯪꯀꯥꯏꯗ꯫ ꯀꯣꯏꯕ ꯆꯠꯂꯨꯁꯦ ꯍꯥꯏꯔꯣ? ꯌꯦꯂꯪꯀꯥꯏ ꯆꯧꯁꯦ ꯍꯥꯏꯗꯥꯏꯅꯦ ꯏꯃꯥꯅ? ꯑꯩꯕꯣ? ꯑꯩꯗꯤ ꯆꯠꯀꯟꯗꯦꯗ ꯌꯥꯝ꯫ ꯌꯦꯂꯪꯀꯥꯏꯗ ꯆꯠꯂꯨꯁꯦ꯫ ꯆꯠꯂꯨꯁꯦ꯫ ꯂꯣꯏꯁꯜꯂꯣ ꯕꯕꯥ꯫ ꯂꯣꯏꯁꯜꯂꯣ ꯕꯕꯥ, ꯆꯥꯕꯗꯣ ꯌꯦꯂꯪꯀꯥꯏ ꯆꯧꯁꯦ꯫ ꯍꯧꯖꯤꯛꯄꯨ ꯆꯠꯄ ꯌꯥꯕ꯭ꯔꯣ? ꯌꯥꯏ꯫ ꯍꯧꯖꯤꯛ ꯅꯨꯃꯤꯠ ꯇꯥꯗ꯭ꯔꯤꯕꯣ? ꯇꯥꯗ꯭ꯔꯤ꯫ ꯐꯔꯦ, ꯐꯔꯦ, ꯇꯥꯁꯤꯔꯥ? ꯄꯨꯡ 4 ꯇꯥꯗ ꯉꯥꯏꯔꯤ, ꯄꯨꯡ 4꯫ ꯌꯦꯂꯪꯀꯥꯏꯗ ꯀꯅꯥ ꯂꯩꯒꯦ ꯑꯩꯈꯣꯏꯒꯤ? ꯏꯃꯥꯒꯤ ꯏꯄꯥꯝ꯫ ꯑꯩ ꯏꯄꯥꯝ? ꯏꯃꯥꯒꯤꯅꯦ, ꯍꯦꯛ ꯃꯆꯦꯗꯣ꯫ ꯃꯆꯦꯗꯣ? ꯏꯃꯥꯕꯣꯛ ꯖꯥꯅꯣꯗꯣ, ꯖꯥꯅꯀꯤ꯫ ꯃꯅꯤꯁꯪꯒ꯫ ꯃꯅꯤꯁꯪꯗꯤ ꯂꯩꯈꯤꯗ꯭ꯔꯦ, ꯂꯥꯏ ꯑꯣꯟꯈ꯭ꯔꯦ꯫ ꯂꯩꯈꯤꯗ꯭ꯔꯕꯣ? ꯖꯥꯅꯀꯤꯗꯤꯅꯦ, ꯏꯃꯥꯒꯤ ꯏꯆꯦꯗꯨꯗꯤꯅꯦ, ꯀ꯭ꯋꯥ ꯆꯞꯇꯅ, ꯊꯣꯡꯒꯥꯟꯗꯒ ꯊꯣꯛꯇꯅ ꯌꯥꯝ ꯀꯜꯂꯤꯌꯦ꯫ ꯍꯣꯏꯅꯦ꯫ ꯋꯥꯔꯤ ꯁꯥꯟꯅꯅꯤꯡꯕ꯭ꯔꯣ? ꯖꯥꯅꯀꯤꯗꯤ ꯂꯩꯇ꯭ꯔꯕ? ꯖꯥꯅꯀꯤ ꯂꯩꯌꯦ, ꯃꯅꯤꯁꯪ ꯂꯩꯈꯤꯗ꯭ꯔꯦ꯫ ꯑꯣ, ꯃꯅꯤꯁꯪ ꯂꯩꯇ꯭ꯔꯤꯗꯣ꯫ ꯌꯥꯝ ꯌꯥꯝꯃꯦ ꯑꯩꯈꯣꯏ ꯏꯆꯦꯗꯣ꯫ ꯃꯃꯤꯡ ꯍꯥꯏꯔꯛꯑꯣ, ꯈꯪꯕ꯭ꯔꯥ ꯌꯦꯡꯒꯦ, ꯃꯃꯤꯡ ꯁꯨꯝ ꯍꯥꯏꯔꯛꯑꯣ꯫ ꯖꯥꯅꯀꯤꯅꯦ, ꯃꯅꯤꯁꯪꯅꯦ, ꯃꯅꯤꯟꯗ꯭ꯔꯣꯅꯦ꯫ ꯑꯁ, ꯃꯨꯅꯤꯟꯗ꯭ꯔꯣꯅ ꯀꯗꯥꯏꯗꯒꯤ ꯑꯃꯨꯛ ꯀꯣꯏꯁꯜꯂꯛꯏꯕ, ꯅꯆꯦꯔꯣ? ꯃꯨꯅꯤꯟꯗ꯭ꯔꯣꯁꯦ ꯅꯆꯦꯔꯕ? ꯅꯠꯇꯦ, ꯃꯄꯥ꯫ ꯃꯄꯥ? ꯃꯄꯥ꯫ ꯑꯁ꯫ ꯃꯥꯒꯤ꯫ ꯃꯄꯥꯗꯨꯗꯤ ꯗꯣꯔꯦꯟꯗ꯭ꯔꯣ ꯍꯥꯏꯕ ꯅꯠꯇ꯭ꯔꯣ? ꯃꯥꯅꯦ, ꯃꯥꯅꯦ, ꯗꯣꯔꯦꯟꯗ꯭ꯔꯣꯅꯦ꯫ ꯀꯧꯔꯨꯅꯨ ꯇꯣꯛꯑꯁꯤ꯫ ꯃꯤ ꯀꯧꯕꯁꯤ ꯌꯥꯝ ꯅꯨꯡꯉꯥꯏꯇꯦ꯫ ꯅꯨꯡꯉꯥꯏꯇꯦ, ꯅꯨꯡꯉꯥꯏꯇꯦ, ꯀꯧꯔꯒꯨꯝꯁꯤ꯫ ꯀꯧꯔꯒꯨꯝꯁꯤ ꯇꯣꯛꯑꯁꯤ꯫ ꯅꯪ ꯑꯗꯨꯝ ꯍꯥꯏꯔꯣ꯫ ꯑꯒꯗ꯫ ꯅꯪ ꯑꯗꯨꯝ ꯍꯥꯞꯄꯒ ꯇꯣꯛꯑꯣꯀꯣ꯫ ꯕꯕꯥꯒꯤ ꯃꯃꯤꯡꯗꯨꯗꯤ ꯗꯣꯔꯦꯟꯗ꯭ꯔꯣ ꯍꯥꯏꯕ ꯅꯠꯇ꯭ꯔꯣ? ꯕꯕꯥꯁꯨ ꯂꯥꯏ ꯑꯣꯟꯈ꯭ꯔꯗꯨꯗꯤ꯫ ꯕꯕꯥꯗꯤ ꯗꯣꯔꯦꯟꯗ꯭ꯔꯣ ꯅꯠꯇꯦ꯫ ꯀꯔꯤꯅꯣ? ꯀꯩꯅꯣꯝ ꯍꯥꯏꯗꯥꯏꯅꯦ? ꯀꯩ ꯍꯥꯏꯒꯦ? ꯕꯤꯔꯍꯔꯤ ꯍꯥꯏꯕ ꯀꯩꯅꯣꯝ ꯇꯧꯋꯦ꯫ ꯕꯤꯔꯍꯔꯤꯗꯨꯅ ꯏꯃꯥꯒꯤ ꯕꯕꯥ꯫ ꯑꯩꯅ ꯏꯃꯥꯒꯤ ꯅꯨꯄꯥꯗꯣ꯫ ꯑꯣ, ꯑꯩꯒꯤ ꯅꯨꯄꯥ꯫ ꯑꯗꯨ ꯕꯤꯔꯍꯔꯤ ꯀꯧꯔꯝꯃꯣꯏꯗ꯫ ꯗꯣꯔꯦꯟꯗ꯭ꯔꯣ ꯍꯥꯏꯕ ꯅꯠꯇ꯭ꯔꯣ? ꯃꯥꯅꯦ, ꯗꯣꯔꯦꯟꯗ꯭ꯔꯣ꯫ ꯁꯦ꯫ ꯂꯥꯏ ꯑꯣꯟꯈ꯭ꯔꯦ ꯕꯕꯥꯗꯤ꯫ ꯃꯣꯏ ꯂꯣꯏ ꯂꯥꯏ ꯑꯣꯟꯈ꯭ꯔꯕꯣ? ꯐꯔꯦ, ꯐꯔꯦ, ꯑꯣꯏꯔꯁꯨ ꯇꯥꯏꯅꯤꯡꯗꯣ꯫ ꯆꯦ, ꯂꯐꯣꯏ ꯑꯍꯨꯝꯅꯤꯀꯣ ꯆꯥꯔꯤꯁꯦ, ꯍꯌꯦꯡꯈꯣꯏ ꯈꯪꯉꯨꯀꯣ꯫ ꯀꯩꯅꯣ ꯃꯊꯣꯜ ꯑꯍꯨꯝ ꯍꯥꯏꯗꯤ? ꯅꯠꯇꯦ, ꯂꯐꯣꯏ, ꯂꯐꯣꯏ꯫ ꯑꯍꯨꯝ꯫ ꯐꯖꯅ ꯆꯥꯏꯕ, ꯀꯔꯤꯝꯇ ꯕꯦꯔꯥ ꯇꯧꯗꯦꯕ꯫ ꯑꯩ ꯆꯥꯖꯔꯔꯣꯏ꯫ ꯆꯥꯖꯔꯔꯣꯏ, ꯆꯥꯖꯔꯔꯣꯏ, ꯕꯣꯛ ꯂꯩ ꯑꯗꯨꯅꯅꯦ꯫ ꯄꯨꯛ ꯊꯜꯂꯦ꯫ ꯊꯜꯂꯦ, ꯄꯨꯛ ꯊꯜꯂꯦ꯫ ꯂꯣꯏꯗꯣꯔꯕꯅꯤ, ꯂꯣꯏꯗꯣꯔꯕꯅꯤ꯫ ꯀꯥꯏꯗꯩ ꯄꯨꯔꯛꯏꯅꯣ ꯑꯗꯨ? ꯑꯩꯅ ꯂꯩꯔꯨꯕꯅꯦ꯫ ꯍꯥ? ꯑꯩꯅ ꯂꯩꯔꯨꯕꯅꯦ, ꯂꯐꯥꯡ ꯑꯃ ꯉꯔꯥꯡ ꯂꯩꯕꯅꯦ, ꯉꯁꯤ ꯂꯣꯏꯔꯦ꯫ ꯑꯣ꯫ ꯍꯧꯖꯤꯛ ꯑꯃꯨꯛ ꯆꯠꯂ ꯂꯩꯔꯨꯔꯅꯤ ꯑꯩꯅ꯫ ꯀꯥꯏꯗꯩ ꯂꯩꯔꯒ? ꯗꯨꯀꯥꯟꯗꯒꯤ꯫ ꯑꯣ, ꯏꯃꯥ ꯆꯥꯅꯕ ꯂꯩꯔꯨꯔꯅꯤ꯫ ꯍꯣꯏ, ꯂꯩꯔꯨꯔꯣ꯫ ꯑꯩꯗꯤ ꯆꯥꯅꯤꯡꯗꯦ, ꯑꯗꯨ ꯇꯣꯛꯑꯁꯤ꯫ ꯆꯥꯛ ꯂꯐꯣꯏꯅ ꯆꯥꯔꯒ ꯍꯤꯡ ꯂꯩꯔꯤꯅꯤꯅꯦ꯫ ꯑꯩ ꯆꯥꯅꯤꯡꯗꯔꯦ꯫ ꯍꯣꯏ, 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 ꯁꯤꯝꯇꯪ, ꯁꯤꯃ ꯇꯠꯇ ꯉꯥꯏꯇ꯫ ꯂꯣꯏꯔꯦ, ꯂꯣꯏꯔꯦ, ꯂꯐꯣꯏ ꯑꯍꯨꯝ ꯆꯥꯔꯦ꯫ ꯆꯥꯛ ꯂꯥꯝꯃꯦ ꯍꯥꯏꯁꯦ ꯍꯥꯏꯕ ꯍꯩꯇ꯭ꯔꯕ꯫ ꯍꯩꯇꯦ꯫ "ꯅꯣꯏ ꯆꯥꯛ ꯊꯣꯡꯕ꯭ꯔꯣ?" ꯍꯥꯏꯔꯒꯗꯤ ꯈꯪꯉꯦ ꯉꯁꯤꯗꯒꯤ꯫ ꯍꯥꯏꯗꯗꯤ ꯀꯩꯅꯣ? ꯆꯥꯛ ꯂꯥꯝꯃꯦꯁꯦ ꯍꯥꯏꯕ ꯍꯧꯅꯗꯦ꯫ ꯀꯩ ꯍꯥꯏꯖꯕ? ꯆꯩꯔꯛꯀꯅꯦꯕ꯫ ꯀꯅꯥꯅ ꯆꯩꯔꯛꯇꯣꯏꯅꯣ? ꯅꯨꯡꯁꯤꯔꯣꯏꯗꯧꯕ꯫ ꯅꯨꯡꯁꯤꯔꯣꯏꯗꯧꯕ? ꯑꯣ, ꯆꯥꯛ ꯂꯥꯝꯃꯦ ꯍꯥꯏꯕꯁꯦ ꯃꯤꯅ ꯅꯨꯡꯁꯤꯅꯗꯕ꯭ꯔꯣ? ꯀꯅꯥ ꯅꯨꯡꯁꯤꯅꯤ? ꯀꯅꯥꯅꯅꯣ ꯅꯨꯡꯁꯤꯔꯣꯏꯗꯣꯏꯁꯦ ꯏꯃꯥꯗ? ꯀꯅꯥ ꯈꯪꯅꯤ? ꯅꯣꯏ ꯂꯩꯁꯥꯕꯤ ꯂꯩꯇ꯭ꯔꯣ? ꯂꯩꯁꯥꯕꯤꯒ ꯑꯝꯇ ꯂꯩꯖꯗꯦꯗ꯫ ꯅꯪ ꯅꯨꯄꯤꯗꯤ? ꯑꯩ ꯅꯨꯄꯤꯗꯤ? ꯑꯩ ꯅꯨꯄꯤ ꯂꯩ꯫ ꯑꯩ ꯅꯨꯄꯤ ꯃꯃꯤꯡ ꯀꯩ ꯀꯧꯒꯦ? ꯈꯪꯗꯦ꯫ ꯀꯔꯤ ꯀꯧꯖꯥꯠꯅꯣ? ꯑꯩꯁꯦ ꯇꯨꯝꯕ ꯅꯠꯇꯦꯕ꯫ ꯀꯩꯗꯧꯔꯤꯅꯣ? ꯍꯤꯞꯇꯅ ꯂꯩꯕ꯫ ꯑꯣ꯫ ꯑꯗꯨ ꯌꯥꯝ ꯏꯪꯊꯝꯃꯦ꯫ ꯏꯪꯊꯝꯃꯦ? ꯏꯪꯊꯝꯗꯤ ꯏꯪꯊꯝꯃꯦꯕ꯫ ꯅꯪ ꯏꯪꯊꯝꯃꯦ ꯍꯥꯏꯕ ꯅꯠꯇꯦ, ꯁꯥꯔꯤꯅꯤ ꯅꯪꯒꯤꯁꯦ꯫ ꯁꯥꯏ, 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 ꯁꯤ ꯌꯥꯝ ꯁꯥꯏꯁꯤꯗꯤ꯫ ꯁꯥꯏ꯫ ꯃꯣꯝꯄꯥꯛ ꯃꯨꯊꯠꯂꯕꯅꯤ, ꯑꯗꯨ ꯁꯥꯃꯜꯂꯦ꯫ ꯍꯧꯖꯤꯛꯇꯤ ꯃꯨꯊꯠꯇ ꯉꯥꯏꯔꯤ꯫ ꯍꯣꯏ꯫ ꯉꯁꯥꯏꯈꯣꯏ ꯊꯥꯕꯅꯦ ꯑꯩꯅ, ꯏꯪꯊꯝꯅꯤ꯫ ꯃꯩ ꯃꯨꯠꯈ꯭ꯔꯗꯤ ꯐꯔꯛ ꯌꯥꯝ ꯇꯥꯏ, ꯖꯦꯅꯦꯔꯦꯇꯔꯁꯦ ꯃꯩ ꯕꯦꯇ꯭ꯔꯤꯁꯨ ꯌꯥꯎꯗꯦ꯫ ꯅꯪꯗꯤ ꯃꯩ ꯌꯥꯝ ꯄꯥꯝꯒꯜꯂꯦ꯫ ꯃꯩ ꯖꯦꯅꯦꯔꯦꯇꯔꯒꯤ ꯕꯦꯇ꯭ꯔꯤꯗꯣ ꯂꯩꯇ꯭ꯔꯦ, ꯃꯩ ꯃꯨꯠꯈ꯭ꯔꯗꯤ ꯍꯣꯔꯦꯟ ꯉꯪꯕ ꯌꯥꯔꯔꯣꯏꯗꯕ꯫ ꯖꯦꯅꯦꯔꯦꯇꯔꯒꯤ ꯕꯦꯇ꯭ꯔꯤ꯫ ꯃꯩ ꯃꯨꯠꯈ꯭ꯔꯗꯤꯅꯦ, ꯏꯃꯥ ꯏꯪꯅꯤꯅ ꯖꯦꯅꯦꯔꯦꯇꯔ ꯉꯪꯕ꯫ ꯑꯗꯣ ꯖꯦꯅꯦꯔꯦꯇꯔꯗꯣ ꯕꯦꯇ꯭ꯔꯤ ꯌꯥꯗ꯭ꯔꯦꯕ꯫ ꯍꯣꯏ, ꯍꯣꯏ꯫ ꯃꯨꯠꯊꯠꯂꯨꯔꯅꯨ꯫ ꯑꯗꯨꯅꯅꯦ ꯑꯩ ꯍꯤꯇꯔꯁꯦ ꯉꯁꯤꯗꯤ ꯊꯥꯖꯤꯜꯂ ꯊꯝꯕ꯫ ꯃꯩ ꯃꯨꯠꯈ꯭ꯔꯗꯤ ꯐꯔꯛ ꯇꯥꯅꯤꯅ꯫ ꯍꯣꯏ, ꯇꯥꯅꯤ꯫ ꯊꯥꯖꯤꯜꯂꯣ꯫ ꯅꯪ ꯍꯥꯏ ꯆꯨꯝꯕꯅꯤ꯫ ꯆꯨꯝꯗ꯭ꯔꯥ? ꯆꯨꯝꯃꯦ꯫ ꯑꯉꯥꯡ ꯃꯌꯥꯝꯗꯨ ꯂꯩꯔꯤꯕꯣ? ꯅꯪꯒꯤ ꯅꯆꯥ ꯑꯅꯤ ꯑꯍꯨꯝ ꯂꯩꯗꯥꯏꯅꯦ? ꯂꯩ꯫ ꯑꯗꯨ ꯂꯩꯍꯧꯕ꯭ꯔꯥ ꯍꯥꯏꯕ? ꯂꯩꯍꯧꯗꯦ ꯍꯧꯖꯤꯛꯇꯤ꯫ ꯂꯩꯍꯧꯗ꯭ꯔꯗꯤ ꯀꯧꯁꯟꯕꯤ ꯌꯥꯗ꯭ꯔꯥ? ꯅꯆꯥꯗꯣ ꯑꯗꯨꯃꯥꯏꯅ ꯍꯨꯟꯗꯣꯛꯄ ꯇꯧꯒꯅꯨ꯫ ꯑꯣ, ꯆꯨꯝꯃꯤ ꯏꯃꯥꯅ ꯍꯥꯏꯕ꯫ ꯏꯃꯥꯅ ꯍꯥꯏꯕ ꯌꯥꯝ ꯆꯨꯝꯃꯤ꯫ ꯏꯃꯥ ꯏꯕꯦꯝꯃ, ꯏꯃꯥꯅ ꯍꯥꯏꯕ ꯆꯨꯝꯃꯤ꯫ ꯑꯩꯈꯣꯏ ꯅꯣꯡꯃꯒꯤ ꯅꯨꯃꯤꯠ ꯑꯃꯠꯇꯅꯦ, ꯏꯆꯥ ꯊꯥꯗꯣꯛꯄ ꯅꯠꯇꯦ꯫ ꯆꯨꯝꯃꯤ꯫ ꯄꯝꯃꯒ ꯆꯠꯄ, ꯐꯝꯃꯒ ꯆꯠꯄ꯫ ꯑꯗꯨꯝ ꯆꯠꯂꯦ꯫ ꯉꯥꯏꯍꯥꯛꯇꯒ ꯆꯠꯂꯣꯏꯅ ꯊꯥꯗꯣꯛꯇꯦꯕ꯫ ꯈꯪꯗꯦꯗ, ꯏꯆꯥꯗꯣ ꯌꯥꯝ ꯅꯨꯡꯁꯤꯒꯜꯂꯦ ꯑꯩꯈꯣꯏꯗꯤ꯫ ꯏꯃꯥꯗꯤ ꯅꯆꯥ ꯀꯌꯥ ꯄꯣꯛꯀꯦ? ꯑꯩꯕꯣ? ꯐꯅ ꯌꯥꯝꯃꯤ, ꯈꯪꯗꯦ, ꯀꯥꯎꯔꯦ꯫ ꯀꯥꯎꯔꯦ? ꯀꯥꯎꯔꯦ꯫ ꯇꯜꯂꯦ, ꯃꯤ ꯃꯥꯡꯗ ꯏꯀꯥꯏꯖꯩ꯫ ꯃꯌꯥꯝꯗꯤ ꯌꯥꯝꯃꯝꯃꯣꯏ꯫ ꯃꯆꯥ ꯃꯁꯤꯡ ꯈꯪꯗꯦ, ꯇꯜꯂꯦ꯫ ꯀꯥꯎꯔꯦ ꯍꯥꯏꯕꯅꯤ꯫ ꯍꯥꯏꯔꯣ, ꯍꯥꯏꯔꯣ, ꯃꯨꯅꯤꯟꯗ꯭ꯔꯣ, ꯒꯨꯅꯤꯟꯗ꯭ꯔꯣ, ꯈꯣꯒꯦꯟꯗ꯭ꯔꯣ, ꯅꯣꯔꯦꯟꯗ꯭ꯔꯣ, ꯃꯣꯃꯣ꯫ ꯑꯣ, ꯑꯗꯨꯔꯥ? ꯅꯨꯄꯥ ꯃꯉꯥ꯫ ꯅꯨꯄꯥ ꯃꯉꯥ꯫ ꯅꯨꯄꯤꯗꯤ, ꯅꯨꯄꯤꯗꯤ? ꯅꯨꯄꯤ ꯌꯥꯝꯃꯔꯣꯏ꯫ ꯅꯨꯄꯤ ꯄꯥꯇꯦꯁꯣꯔꯤ꯫ ꯍꯥꯏꯔꯣ꯫ ꯃꯣꯇꯦꯁꯣꯔꯤ, ꯄꯥꯇꯦꯁꯣꯔꯤ꯫ ꯑꯗꯩꯗꯤ? ꯃꯨꯅꯤꯟꯗ꯭ꯔꯣ, ꯑꯁ꯫ ꯈꯣꯒꯦꯟꯗ꯭ꯔꯣ, ꯅꯣꯔꯦꯟꯗ꯭ꯔꯣ꯫ ꯆꯨꯝꯃꯕ꯭ꯔꯥ? ꯆꯨꯝꯃꯦ, ꯆꯨꯝꯃꯦ꯫ ꯙꯅꯦꯁꯣꯔꯤꯒ ꯃꯣꯇꯦꯁꯣꯔꯤ, ꯙꯅꯦꯁꯣꯔꯤꯒ ꯃꯤꯃꯤꯒꯗꯤ ꯀꯗꯥꯏ ꯆꯠꯈ꯭ꯔꯒꯦ? ꯂꯩꯖꯔꯝꯒꯅꯤ ꯃꯥ꯫ ꯂꯩꯖꯔꯝꯒꯅꯤꯌꯦ꯫ ꯙꯅꯦꯁꯣꯔꯤ! ꯀꯧ, ꯀꯧ꯫ ꯙꯅꯦꯁꯣꯔꯤꯗ ꯂꯥꯛꯆꯔꯝꯕꯅꯤ, ꯃꯥꯁꯨ ꯌꯥꯝ ꯅꯨꯡꯉꯥꯏꯇꯔꯦ, ꯈꯪꯗꯦꯗ ꯇꯧꯔꯤꯁꯦ꯫ ꯍꯣꯏ, ꯈꯪꯗꯦ꯫ ꯇꯨꯝꯗꯤ ꯇꯨꯝꯗꯦ, ꯑꯗꯨꯁꯨ ꯃꯥ ꯊꯣꯛꯄ ꯑꯃ ꯁꯦꯔꯥꯟꯒ ꯇꯨꯔꯥꯟꯅꯤ ꯉꯁꯤ ꯑꯩꯈꯣꯏ ꯙꯅꯦ ꯂꯥꯛꯄꯩꯗꯨꯗꯤ ꯃꯥꯅ ꯇꯧꯔꯤꯁꯦ꯫ ꯂꯥꯛꯑꯦ ꯍꯥꯏꯕ꯭ꯔꯣ? ꯂꯥꯛꯑꯝꯃꯦ, ꯆꯠꯈ꯭ꯔꯦ꯫ ꯀꯩꯗꯧꯕ ꯆꯠꯈꯤꯕ ꯃꯥꯗꯤ? ꯁꯨꯝ ꯂꯩ ꯌꯥꯕ꯭ꯔꯣ? ꯃꯤꯁꯨ ꯃꯌꯨꯝ ꯄꯥꯜꯂꯅꯤ꯫ ꯏꯃꯥꯅ ꯋꯥꯔꯤꯗꯣ ꯁꯦꯔꯥꯟ ꯇꯨꯔꯥꯟ ꯈꯨꯝꯃꯕ꯫ ꯑꯣ꯫ ꯀꯃꯥꯏ ꯈꯨꯝꯃꯤꯕ? ꯈꯪꯖ ꯂꯥꯛꯆꯗꯦ, ꯑꯩꯈꯣꯏ ꯇꯥꯖꯍꯧꯗꯦ꯫ ꯏꯃꯥ ꯇꯥꯗ꯭ꯔꯣ? ꯇꯥꯗꯦ ꯑꯩꯁꯨ꯫ ꯀꯩꯗꯧ ꯂꯩꯒꯦ ꯏꯃꯥꯗꯤ? ꯉꯁꯥꯏꯒꯤ ꯆꯥꯛ ꯆꯥꯔꯤꯌꯦ꯫ ꯆꯥꯛ ꯅꯠꯇꯦ, ꯑꯍꯥꯎꯕ ꯑꯃ ꯆꯥꯕ꯫ ꯀꯩꯅꯣ ꯆꯥꯏꯕꯣ? ꯂꯣꯏ ꯇꯨꯝꯈ꯭ꯔꯦ꯫ ꯁꯤ ꯅꯨꯄꯤꯁꯤ ꯌꯥꯝ ꯉꯥꯎꯁꯟꯅꯕꯖꯥꯠꯅꯤꯅꯦ, ꯃꯁꯤ ꯅꯨꯄꯤꯁꯤꯗꯤ꯫ ꯉꯥꯎꯁꯟꯅꯕ꯭ꯔꯣ? ꯉꯥꯎꯁꯟꯅꯩ꯫ ꯃꯥꯔꯕꯣꯜꯒ ꯁꯥꯟꯅꯕ ꯆꯠꯄ꯭ꯔꯣ? ꯆꯠꯇꯦ ꯑꯗꯨꯕꯨꯗꯤ꯫ ꯊꯧꯔꯤ ꯆꯣꯡꯕꯤ ꯁꯥꯟꯅꯔꯛꯄ꯭ꯔꯣ? ꯍꯥ? ꯊꯧꯔꯤ ꯆꯣꯡꯕꯤ? ꯁꯥꯟꯅꯗꯦ ꯑꯝꯐꯥꯎ꯫ ꯆꯤꯒꯥꯏ ꯂꯪꯕꯤꯗꯤ? ꯑꯃꯠꯇ ꯁꯥꯟꯅꯗꯦ꯫ ꯑꯝꯇ ꯁꯥꯟꯅꯗꯤꯌꯦ? ꯁꯥꯟꯅꯕ ꯑꯝꯇ ꯌꯥꯎꯗꯦ꯫ ꯑꯣ꯫ ꯑꯩ ꯁꯥꯟꯅꯗꯦ꯫ ꯊꯥꯕꯜ ꯆꯣꯡꯕꯗꯤ ꯆꯠꯄ꯭ꯔꯥ, ꯊꯥꯕꯜ ꯆꯣꯡꯕꯗꯤ? ꯊꯥꯕꯜ ꯆꯣꯡ ꯆꯠꯂꯦ꯫ ꯑꯗꯒꯤ ꯖꯒꯣꯏ ꯁꯥꯕꯗꯤ? ꯖꯒꯣꯏ ꯁꯥꯕꯁꯨ ꯆꯠꯂꯦ꯫ ꯀꯩ ꯖꯒꯣꯏ ꯁꯥꯔꯛꯏ? ꯍꯥ? ꯀꯩ ꯖꯒꯣꯏ ꯁꯥꯔꯛꯀꯦ? ꯖꯒꯣꯏꯕꯨꯔꯣ? ꯁꯥꯕꯣꯏ ꯁꯥꯗꯕꯣꯏꯅꯤꯗ꯫ ꯖꯒꯣꯏ ꯃꯃꯤꯡꯗꯣ ꯍꯥꯏꯔꯛꯑꯣ, ꯀꯩ ꯖꯒꯣꯏ ꯁꯥꯔꯛꯀꯦ, ꯏꯃꯥ? ꯌꯥꯎꯗꯦ ꯃꯃꯤꯡꯒ ꯑꯝꯇ꯫ ꯃꯃꯤꯡꯒ ꯑꯝꯇ ꯌꯥꯎꯗꯤꯌꯦ? ꯀꯨꯊꯥ ꯀꯥꯏꯅ ꯌꯥꯝ ꯂꯩꯌꯦ, ꯀꯨꯊꯥ ꯄꯨꯔꯛꯑꯣ ꯀꯥꯏꯅ꯫ ꯀꯨꯊꯥ? ꯀꯨꯊꯥ꯫ ꯀꯨꯊꯥ ꯍꯥꯏꯁꯦ ꯀꯩꯅꯣ? ꯖꯒꯣꯏ ꯁꯥꯕꯩ ꯃꯄꯣꯠꯅꯦ꯫ ꯖꯒꯣꯏ ꯁꯥꯕꯩ ꯃꯄꯣꯠ꯫ ꯆꯨꯝꯕ꯭ꯔꯣ ꯆꯥꯃ ꯍꯥꯏꯁꯤꯕꯣ? ꯀꯩꯅꯣ? ꯀꯨꯊꯥ ꯑꯩ꯫ ꯀꯨꯊꯥ꯫ ꯖꯒꯣꯏ ꯁꯥꯕꯩ ꯃꯄꯣꯠꯅꯤ ꯈꯪꯗꯦ꯫ ꯀꯨꯊꯥ, ꯀꯨꯊꯥ ꯈꯪꯗꯦ꯫ ꯂꯩꯕꯅꯤ ꯏꯕꯦꯝꯃ꯫ ꯈꯪꯗꯤ ꯈꯪꯗꯅ ꯃꯣꯏꯅ ꯅꯠꯇ꯭ꯔꯥ? ꯀꯩ ꯍꯥꯏꯅꯣ? ꯏꯃꯥꯁꯦ ꯊꯥꯏꯅ ꯐꯤ ꯁꯥꯕ ꯌꯥꯝ ꯆꯠꯂꯛꯑꯦ ꯍꯥꯏꯕ꯫ ꯆꯨꯝꯃꯤ꯫ ꯂꯁꯤꯡꯗꯒꯤ ꯂꯪ ꯑꯣꯏꯔꯛꯅꯕꯗꯣ꯫ ꯑꯗꯨ ꯑꯣꯏꯔꯝꯒꯅꯤ꯫ ꯑꯩꯈꯣꯏ ꯍꯣꯏꯁꯨ ꯊꯥꯏꯅ ꯑꯩꯈꯣꯏ ꯏꯕꯦꯟ ꯍꯣꯏ ꯂꯁꯤꯡꯗꯒꯤ ꯐꯤ ꯂꯪꯒ ꯇꯧꯔꯛꯑꯦ ꯍꯥꯏꯕꯅꯦꯕ꯫ ꯂꯪ ꯁꯦꯝꯃꯛꯄꯗ ꯂꯁꯤꯡꯗꯣ ꯃꯐꯣꯟꯗꯣ ꯇꯥꯁꯜꯂꯒ꯫ ꯂꯁꯤꯡ ꯐꯤꯅ ꯊꯥꯏꯅꯗꯤ ꯈ꯭ꯋꯥꯡꯗ ꯁꯥꯟꯅꯔꯝꯃꯦꯕ ꯃꯐꯦꯟ ꯐꯦꯟꯕ꯫ ꯃꯣꯇꯦꯁꯣꯔꯤ, ꯍꯥꯎ꯫ ꯅꯪ ꯆꯥꯛ ꯆꯥꯔꯕꯣ? ꯑꯩ ꯆꯥꯛ ꯆꯥꯗ꯭ꯔꯤꯗ꯫ ꯆꯥꯗ꯭ꯔꯤꯌꯦ? ꯅꯨꯃꯤꯠ ꯊꯦꯡꯉꯝꯃꯅꯤꯗ꯫ ꯏꯃꯥꯅ ꯑꯁꯤ ꯆꯥꯛ ꯆꯥꯔꯕ ꯍꯪꯉꯛꯏꯁꯦ, ꯏꯃꯥ ꯆꯥꯛ ꯂꯥꯝꯃꯅꯤꯀꯣ, ꯅꯍꯦꯟꯈꯣꯏꯗꯤ ꯈꯪꯉꯨꯀꯣ꯫ ꯆꯥꯛ ꯆꯥꯔꯕ ꯍꯪꯉꯛꯏꯁꯦ, ꯆꯥꯛ ꯂꯥꯝꯃꯦꯕ ꯃꯥ꯫ ꯉꯁꯤꯒꯤꯗꯤ ꯆꯥꯈ꯭ꯔꯦ꯫ ꯉꯁꯤꯕꯨꯗꯤ ꯆꯥꯔꯣꯏ꯫ ꯍꯌꯦꯡꯗꯩ ꯆꯥꯒꯦ꯫ ꯍꯌꯦꯡꯗꯩ ꯆꯥꯒꯦ? ꯍꯣꯏ꯫ ꯀꯔꯤ ꯏꯟꯖꯥꯡ ꯊꯣꯡꯍꯜꯂꯣ ꯍꯥꯏꯅꯣ, ꯏꯃꯥ? ꯊꯣꯡꯉꯨꯔꯅꯨ꯫ ꯄꯤꯛꯊꯅ ꯊꯣꯡꯉꯝꯒꯅꯤ꯫ ꯑꯩꯅ ꯊꯣꯡꯕ ꯅꯠꯇꯕꯅꯤꯅ ꯎꯍꯧꯗ꯭ꯔꯦ꯫ ꯏꯃꯥ ꯆꯥꯛ ꯏꯟꯖꯥꯡꯒ ꯊꯣꯡꯕ ꯍꯩꯔꯤꯕꯣ? ꯍꯩꯗꯤ ꯍꯩ, ꯃꯣꯏꯅ ꯍꯦꯟꯅ ꯍꯩꯕꯅꯤ꯫ ꯃꯣꯏꯁꯤ ꯀꯅꯥꯅꯣ? ꯑꯉꯥꯡꯁꯤꯡꯁꯦ꯫ ꯀꯅꯥꯏ ꯑꯉꯥꯡꯅꯣ? ꯑꯩꯈꯣꯏ ꯅꯆꯦ ꯅꯆꯟ ꯃꯌꯥꯝꯁꯦ꯫ ꯑꯩꯗꯤ ꯀꯌꯥ ꯍꯩꯒꯟꯗꯦꯕ ꯆꯥꯛ ꯊꯣꯡꯕꯗꯣ꯫ ꯌꯨꯝꯗꯁꯨ ꯊꯣꯡꯕ ꯆꯠꯇꯦ꯫ ꯏꯃꯥ ꯍꯩꯔꯛꯏꯗꯨꯗꯤ ꯊꯥꯏꯅ ꯏꯃꯥꯅ ꯊꯣꯡꯕꯗ ꯑꯩꯈꯣꯏꯗꯤ ꯍꯧꯖꯤꯛꯐꯥꯎ ꯃꯇꯧ ꯇꯝꯕ ꯐꯪꯗꯦ, ꯉꯝꯗꯦ, ꯇꯥꯎ ꯌꯥꯗꯦꯌꯦ꯫ ꯏꯃꯥꯅ ꯍꯋꯥꯏ ꯃꯪꯒꯟ ꯀꯥꯡꯇꯛ ꯏꯔꯨ, ꯃꯄꯣꯛꯀ ꯀꯥꯏꯗꯕꯤ꯫ ꯉꯥꯃꯨ ꯁꯣꯛ ꯇꯧꯕ꯫ ꯉꯥꯃꯨ ꯁꯣꯛ ꯇꯧꯕ꯫ ꯉꯥꯃꯨ ꯁꯣꯛꯁꯦ ꯍꯧꯖꯤꯛ ꯇꯧꯔꯤꯕ ꯍꯥꯏꯗꯨꯅꯤ, ꯏꯃꯥꯅ ꯑꯩꯈꯣꯏ ꯃꯣꯃꯣ ꯇꯧꯍꯜꯂꯁꯦ꯫ ꯍꯩꯕ꯭ꯔꯣ ꯅꯣꯏ ꯃꯣꯃꯣꯗꯣ? ꯍꯩꯅꯤ꯫ ꯉꯥꯃꯨ ꯃꯦꯠꯂꯦꯗꯅ, ꯑꯗꯒꯤ ꯏꯁꯤꯡ ꯍꯩꯖꯤꯜꯂꯦꯗꯅ, ꯏꯁꯤꯡ ꯌꯥꯝ ꯍꯩꯖꯤꯟꯄꯣꯟꯇꯦ, ꯈꯤꯇꯪ꯫ ꯑꯗꯒꯤꯗꯤꯅꯦ, ꯁꯪꯒꯣꯝꯗ ꯖ꯭ꯔꯣ ꯍꯩꯖꯤꯟꯕ꯫ ꯑꯁ, ꯂꯣꯏꯔꯦ, ꯐꯖꯔꯦ ꯑꯗꯨꯗꯤ꯫ ꯁꯪꯒꯣꯝꯗ ꯍꯩꯖꯜꯂꯣꯏ꯫ ꯍꯩꯖꯤꯟꯗꯗꯤ ꯀꯩꯅꯣ? ꯍꯣꯏ, ꯍꯣꯏ, ꯍꯣꯏ꯫ ꯍꯩꯗꯣꯛꯀꯗ꯭ꯔꯥ? ꯑꯗꯨꯅꯦ, ꯍꯩꯗꯣꯛꯀꯗ꯭ꯔꯥ? ꯆꯨꯝꯃꯤꯅꯦ ꯏꯃꯥꯅ ꯍꯥꯏꯁꯤꯗꯤ꯫ ꯍꯣꯏ, ꯆꯨꯝꯃꯦ꯫ ꯆꯨꯝꯃꯤ, ꯆꯨꯝꯃꯤ, ꯆꯨꯝꯃꯤ꯫ ꯃꯣꯃꯣ꯫ ꯍꯥꯎ꯫ ꯅꯪ ꯆꯥꯛ ꯆꯥꯕ ꯂꯣꯏꯔꯕꯣ? ꯆꯥꯛ ꯆꯥꯗ꯭ꯔꯤꯌꯦ꯫ ꯊꯣꯡꯗ꯭ꯔꯤꯕꯣ? ꯊꯣꯡꯗ꯭ꯔꯤꯌꯦ꯫ ꯑꯣ, ꯅꯨꯃꯤꯠ ꯊꯦꯡꯉꯦ, ꯆꯥꯛ ꯂꯥꯝꯃꯕ? ꯆꯥꯛꯁꯦ? ꯂꯥꯝꯗꯦ꯫ ꯑꯗꯨꯝ ꯂꯩꯕ ꯌꯥꯕ꯭ꯔꯥ ꯍꯥꯏꯕ? ꯂꯩꯌꯨ, ꯂꯩꯌꯨ꯫ ꯑꯩꯈꯣꯏꯗꯤ ꯆꯥꯛ ꯂꯥꯝꯕ ꯀꯥꯏꯗꯣ ꯈꯪꯉꯛꯇꯦ꯫ ꯆꯥꯛ ꯁꯨꯡꯂꯥꯝ ꯂꯥꯝꯗꯦ꯫ ꯀꯩꯅꯣꯝꯃ ꯆꯥꯔꯒ ꯄꯪꯂꯩ ꯃꯔꯩ꯫ ꯑꯗꯣ ꯅꯨꯡꯉꯥꯏꯇꯦꯕ ꯌꯥꯝ꯫ ꯅꯣꯏꯗꯤ ꯄꯤꯖꯅꯤꯡꯉꯦꯕ ꯑꯩꯅ꯫ ꯐꯤꯔ ꯆꯥꯗꯣ ꯍꯥꯏꯕꯅꯦ꯫ ꯉꯁꯤꯁꯦ ꯅꯣꯡ ꯆꯨꯈꯤꯕ꯭ꯔꯣ? ꯆꯨꯗꯦ꯫ ꯍꯧꯖꯤꯛ ꯅꯤꯡꯊꯝꯊꯥꯅꯦ ꯏꯃꯥ, ꯀꯥꯏꯗꯩ ꯅꯣꯡꯅꯣ? ꯑꯥꯗ ꯗꯨꯂꯣꯛ ꯃꯌꯥꯝ ꯂꯩꯌꯦ, ꯑꯗ ꯍꯪꯕꯅꯦ꯫ ꯀꯗꯥꯏꯗ ꯗꯨꯂꯣꯛꯅꯣ? ꯂꯥꯏ ꯈꯨꯔꯨꯝꯐꯝꯗꯣ꯫ ꯁꯦꯔꯥꯟ ꯇꯨꯔꯥꯟ ꯄꯪꯉꯥꯡ ꯉꯥꯡꯉꯛꯀꯅꯨ ꯏꯃꯥ꯫ ꯅꯪꯁꯦ ꯄꯨꯡꯉꯥꯎ ꯉꯥꯎꯔ ꯃꯥꯜꯂꯦ꯫ ꯉꯥꯎꯔꯦ, ꯑꯩ ꯉꯥꯎꯔꯦ꯫ ꯗꯣꯂꯣꯛ ꯍꯥꯏꯗꯤꯅꯦ, ꯑꯩꯈꯣꯏ ꯄꯨꯡ ꯌꯩꯐꯝꯗꯣ, ꯑꯗꯨꯅꯦꯕ꯫ ꯑꯗꯨ ꯅꯠꯇ꯭ꯔꯗꯤ ꯀꯥꯏ ꯊꯝꯅꯤ? ꯊꯝꯐꯝ ꯀꯩꯁꯨ ꯂꯩꯔꯣꯏ꯫ ꯀꯩꯅꯣꯕ ꯊꯝꯃꯨꯗꯣꯏꯁꯤꯕꯨ? ꯂꯥꯏ ꯈꯨꯔꯨꯝꯕꯗꯣ꯫ ꯂꯥꯏ ꯈꯨꯔꯨꯝꯕꯗ ꯀꯩꯅꯣ ꯈꯨꯔꯨꯝꯗꯣꯏꯁꯦ? ꯗꯣꯡꯀ ꯗꯣꯛꯇ, ꯗꯣꯡꯀ ꯗꯣꯛꯇ ꯇꯧꯕꯗꯣ꯫ ꯑꯗꯨꯏ ꯃꯄꯥꯟꯗꯣ ꯇꯨꯝꯐꯝ ꯂꯩꯇꯦꯕ꯫ ꯈꯪꯗꯦ, ꯂꯩꯁꯥꯕꯤ ꯃꯌꯥꯝꯅ ꯇꯧꯖꯔꯅꯤ, ꯑꯩꯈꯣꯏ ꯈꯪꯗꯦ ꯂꯥꯛꯆꯗ꯭ꯔꯦ꯫ ꯂꯩꯁꯥꯕꯤ ꯃꯌꯥꯝ ꯖꯒꯣꯏ ꯌꯥꯝ ꯁꯥꯟꯅꯩꯗꯅ꯫ ꯂꯩꯁꯥꯕꯤ ꯚꯥꯔꯤ ꯑꯃ ꯂꯩ꯫ ꯁꯛꯇꯣ ꯅꯨꯡꯁꯤꯔꯛꯇꯕ ꯃꯣꯏꯗꯤ꯫ ꯁꯛꯇꯣ ꯅꯨꯡꯁꯤꯔꯛꯇ꯭ꯔꯦ? ꯀꯩ ꯍꯥꯏꯔꯛꯏꯅꯣ ꯃꯣꯏꯅ? ꯀꯩꯁꯨ ꯍꯥꯏꯗꯦ, ꯁꯛꯇꯥꯗꯨ ꯎꯕꯗ ꯅꯨꯡꯁꯤꯗꯕ, ꯃꯁꯛꯇꯨ ꯊꯤꯌꯦꯕ, ꯐꯖꯗꯦꯕ꯫ ꯀꯅꯥ ꯃꯥꯟꯒꯦꯕ? ꯃꯤ ꯀꯅꯥꯝ ꯃꯥꯟꯗꯦ, ꯃꯣꯏ ꯃꯣꯏ ꯆꯠꯅꯕꯤ ꯃꯣꯏ ꯆꯠꯅꯕꯤ ꯃꯥꯜꯂꯦ꯫ ꯃꯥꯜꯂꯦ꯫ ꯑꯩꯒ ꯀꯅꯥꯅ ꯍꯦꯟꯅ ꯐꯖꯒꯦ? ꯃꯣꯏꯗꯤ ꯌꯥꯝ ꯐꯖꯗꯤ ꯐꯖꯩꯌꯦꯕ꯫ ꯑꯩꯁꯦ ꯐꯖꯕ꯭ꯔꯥ? ꯐꯖꯩ꯫ ꯑꯩꯁꯦ? ꯐꯖꯩꯌꯦ꯫ ꯑꯩꯁꯦ ꯀꯅꯥ ꯃꯥꯜꯂꯦ? ꯅꯪꯁꯦ? ꯃꯤꯅꯥꯏ ꯃꯥꯜꯂꯦ꯫ ꯑꯁ, ꯋꯥ꯫ ꯐꯥꯒꯤ ꯇꯧꯕꯅꯤꯗ꯫ ꯑꯁ, ꯏꯀꯥꯏꯖꯩ ꯃꯤ ꯃꯃꯥꯡꯗ꯫ ꯅꯄꯥ ꯅꯃꯥꯏ ꯃꯒꯨꯟ ꯂꯧꯕꯅꯤ꯫ ꯑꯣ꯫ ꯃꯤ ꯃꯆꯠ ꯅꯠꯇꯦꯕ꯫ ꯑꯩꯒꯤ ꯏꯄꯥ ꯏꯃꯥꯗꯣ ꯑꯗꯨ ꯍꯦꯛꯇ ꯃꯥꯜꯂꯝꯃꯦ ꯑꯩꯈꯣꯏ ꯃꯥꯜꯂꯝꯃꯦ꯫ ꯐꯥꯝꯗꯨꯗꯤ꯫ ꯑꯗꯨꯅ ꯑꯗꯨꯝ ꯅꯨꯡꯁꯤꯕꯗꯣ ꯑꯗꯨꯝ ꯐꯕ ꯈꯪꯗꯦꯕ꯫ ꯑꯩꯒꯤ ꯏꯆꯦ ꯖꯥꯡꯒꯣꯏꯗ ꯑꯃ ꯂꯩꯗꯥꯏꯅꯦ? ꯑꯗꯨ ꯐꯃꯨꯡꯁꯤꯗ ꯂꯩꯕ꯭ꯔꯣ? ꯑꯣ, ꯃꯤꯗꯤ ꯌꯥꯝ ꯀꯜꯂꯤꯌꯦ, ꯀ꯭ꯋꯥꯒ ꯆꯠꯄꯤꯌꯦ, ꯊꯣꯡꯒꯥꯟꯒ ꯊꯣꯛꯏꯌꯦ, ꯗꯨꯀꯥꯟꯗꯒ ꯄꯣꯠ ꯆꯩ ꯂꯩ ꯆꯠꯂꯤꯌꯦ ꯃꯤꯗꯤ꯫ ꯑꯗꯨꯅ ꯑꯍꯟꯅꯦ꯫ ꯑꯗꯨꯅ ꯑꯍꯜ ꯂꯃꯟꯅꯦꯕ꯫ ꯑꯃꯗꯨꯅ ꯃꯦꯝꯒꯤ ꯃꯆꯦ꯫ ꯃꯦꯝꯗꯣꯟ ꯍꯥꯏꯁꯤꯗꯤ ꯀꯅꯥꯅꯣ, ꯃꯦꯝꯗꯣꯟ? ꯃꯦꯝꯗꯣꯟꯕꯨꯔꯣ? ꯑꯗꯨꯃꯥꯏꯅ ꯎꯇꯤ ꯈꯣꯡꯕ ꯊꯣꯡꯗꯕ ꯂꯥꯏꯗꯤ ꯃꯥ ꯆꯥꯛꯇꯪ ꯊꯣꯡꯉꯦ꯫ ꯃꯦꯝꯗꯣꯟꯁꯤꯕꯨ ꯀꯅꯥꯅꯣꯕ? ꯑꯩ ꯏꯆꯥꯅꯨꯄꯤ ꯑꯇꯣꯝꯕꯤꯅꯤ꯫ ꯅꯆꯟꯅꯨꯄꯤ ꯍꯥꯏꯌꯨ, ꯅꯆꯟꯅꯨꯄꯤ꯫ ꯑꯇꯣꯝꯕꯤ꯫ ꯏꯆꯟꯅꯨꯄꯤ ꯑꯇꯣꯝꯕꯤ ꯍꯥꯏꯌꯣ꯫ ꯏꯆꯟꯅꯨꯄꯤ ꯑꯇꯣꯝꯕꯤ꯫ ꯃꯥꯅꯦ ꯑꯇꯣꯝꯕꯤꯅꯦ꯫ ꯑꯍꯟꯗꯨꯅꯅꯦ, ꯀꯩꯅꯥꯍꯟ ꯀꯧꯕ꯫ ꯆꯨꯝꯃꯦ꯫ ꯃꯦꯟꯗꯣ ꯀꯧꯕ꯫ ꯑꯍꯟꯅꯦ꯫ ꯃꯦꯝꯗꯣꯟꯅ ꯑꯇꯣꯝꯕꯤ꯫ ꯑꯇꯣꯝꯕꯤ꯫ ꯀꯩꯅꯥꯍꯟꯅ ꯈ꯭ꯋꯥꯏ ꯑꯍꯟ, ꯀꯩꯅꯥꯍꯟ ꯂꯩꯈꯤꯗ꯭ꯔꯦ꯫ ꯂꯩꯈꯤꯗ꯭ꯔꯕꯣ? ꯂꯩꯇꯕꯣꯏꯔꯦ꯫ ꯑꯩꯗꯤ ꯈꯪꯕꯨ ꯈꯪꯗꯦ꯫ ꯏꯃꯥ ꯍꯣꯏ ꯅꯆꯤꯟ ꯅꯅꯥꯎ ꯑꯍꯨꯝ ꯈꯛꯇ ꯉꯥꯏꯔꯦ꯫ ꯍꯣꯏ, ꯑꯍꯨꯝ ꯈꯛꯇ ꯉꯥꯏꯔꯕꯣ? ꯑꯍꯨꯝꯗꯨꯗ ꯏꯗꯣꯝꯆꯥꯒ ꯏꯃꯥꯒꯅꯦ ꯍꯧꯖꯤꯛ ꯉꯥꯎꯔꯤꯁꯦ꯫ ꯏꯗꯣꯝꯆꯥꯒ? ꯏꯃꯥꯕꯣꯛꯇꯤ ꯀꯔꯤꯝ ꯍꯦꯛ ꯇꯧꯕꯤꯗꯦ꯫ ꯍꯥ? ꯏꯃꯥꯕꯣꯛꯇꯤ ꯀꯔꯤꯝ ꯇꯧꯕꯤꯗꯤꯌꯦ꯫ ꯍꯣꯏꯅꯦ꯫ ꯏꯆꯦ ꯀꯩꯅꯥꯍꯟꯗꯤ ꯅꯥꯔꯒ ꯁꯤꯈꯤꯔꯥ? ꯅꯥꯔꯒ ꯁꯤꯈ꯭ꯔꯤꯕ꯫ ꯑꯣ꯫ ꯏꯆꯦ ꯀꯩꯅꯥꯍꯟ ꯍꯥꯏꯅ ꯑꯗꯨꯝ ꯆꯠꯅꯩꯌꯦ ꯑꯩꯈꯣꯏ ꯀꯣꯅꯨꯡꯗ꯫ ꯀꯩꯅꯥꯍꯟ ꯍꯥꯏꯅ ꯀꯧꯋꯦ ꯑꯩꯈꯣꯏ ꯕꯕꯥ ꯍꯣꯏꯅ ꯀꯧꯕꯗ꯫ ꯈꯪꯗꯦꯗ ꯏꯕꯨꯡꯉꯣ, ꯇꯧ ꯁꯥꯏꯁꯦ ꯌꯥꯝ ꯋꯥꯈ꯭ꯔꯦꯗ꯫ ꯑꯩ ꯍꯧꯖꯤꯛꯄꯨ ꯑꯩꯗꯤ ꯁꯤꯗꯧꯕ ꯃꯥꯜꯂꯦ꯫ ꯁꯤꯔꯝꯗꯥꯏ ꯀꯥꯟꯗꯥꯏꯗꯣ꯫ ꯃꯥꯒꯤ ꯃꯊꯦꯛ ꯑꯍꯨꯝꯗꯣ ꯂꯂꯤꯇꯥ ꯃꯁꯛꯀ ꯈꯨꯔꯨꯝꯖꯔꯤ ꯅꯅꯥꯏꯅ ꯍꯥꯏꯕꯅꯦ꯫ ꯁꯤꯔꯝꯗꯥꯏ ꯀꯥꯟꯗ ꯃꯥꯒꯤ ꯃꯊꯦꯛ ꯑꯍꯨꯝꯗꯣ ꯂꯂꯤꯇꯥ ꯕꯤꯁꯥꯈꯦ ꯁꯤꯔꯝꯗꯥꯏ ꯀꯥꯟꯗ꯫ ꯍꯩꯃꯥ, ꯁꯨꯃꯥꯏꯅ ꯍꯥꯏ, ꯁꯨꯃꯥꯏꯅ ꯍꯥꯏꯕꯅꯦ꯫ ꯍꯥꯏꯕꯅꯤꯀꯣ, ꯍꯥꯏꯕꯅꯤ꯫ ꯑꯩꯈꯣꯏ ꯃꯣꯇꯦꯁꯣꯔꯤꯅꯦ, ꯃꯨꯅꯤꯟꯗ꯭ꯔꯣꯅꯦ, ꯅꯪꯅꯦ, ꯅꯣꯏ ꯑꯍꯨꯝꯗ ꯂꯩꯔꯤꯁꯦ꯫ ꯍꯣꯏ, ꯃꯥꯅꯦ꯫ ꯅꯣꯏ ꯃꯌꯥꯝꯁꯦ ꯂꯥꯏꯔꯤꯛ ꯇꯝꯕꯗꯅꯦ, ꯈꯨꯄꯥꯛꯅ ꯁꯦꯠ ꯁꯦꯠ ꯊꯥꯖꯤꯜꯂꯒ ꯑꯗꯨꯝ ꯇꯝꯃꯛꯏ꯫ ꯑꯗꯨꯕꯨ ꯅꯨꯡꯁꯤꯗꯤ ꯅꯨꯡꯁꯤꯕ꯫ ꯐꯨꯕ ꯅꯠꯇꯦꯗ꯫ ꯀꯩꯗꯧꯕ? ꯈꯨꯄꯥꯛꯅꯒ ꯊꯥꯖꯤꯟꯕꯅꯤ꯫ ꯈꯨꯄꯥꯛꯅ ꯊꯥꯔꯗꯤ ꯃꯥ ꯈꯔ ꯀꯤꯖꯔꯦꯗꯅ꯫ ꯃꯥꯅꯤ꯫ ꯑꯗꯨꯒꯤꯅꯦꯕ ꯑꯩꯅ ꯇꯧꯔꯤꯗꯣ꯫ ꯑꯩꯈꯣꯏꯗ ꯅꯠꯇꯦ, ꯃꯤ ꯄꯨꯝꯅꯃꯛ ꯑꯩꯈꯣꯏ ꯁ꯭ꯋꯥꯏꯁꯦ ꯂꯣꯏꯅꯃꯛ ꯑꯗꯨꯃꯥꯏꯅ ꯇꯧꯋꯦ꯫ ꯍꯤꯞꯍꯧꯔꯣꯀꯣ ꯑꯃꯨꯛ꯫ ꯀꯩꯗꯧ ꯍꯥꯏꯅꯣ? ꯋꯥꯏ ꯇꯩꯊꯣꯛꯑꯣ ꯍꯥꯏꯕ꯭ꯔꯣ? ꯋꯥꯏ ꯇꯩꯊꯣꯛ ꯍꯧꯒꯠꯂꯣ꯫ ꯑꯩꯔꯥ ꯍꯥꯏꯁꯦ? ꯍꯧꯒꯠꯂꯣ꯫ ꯆꯥꯛꯀ ꯊꯣꯡꯉꯨ ꯂꯥꯛꯑꯣ꯫ ꯆꯥꯛ ꯊꯣꯡꯗ꯭ꯔꯤꯕꯣ ꯍꯧꯖꯤꯛꯐꯥꯎ? ꯊꯣꯡꯗ꯭ꯔꯤ, ꯏꯃꯥꯅ ꯊꯣꯡꯉꯨ ꯂꯥꯛꯑꯣ ꯀꯩꯅꯣ꯫ ꯑꯩ ꯊꯣꯡꯕ ꯇꯜꯂꯦ꯫ ꯀꯩꯒꯤꯅꯣ? ꯑꯩ ꯌꯥꯝ ꯋꯥꯏ꯫ ꯋꯥꯗꯦ, ꯋꯥꯗꯦ, ꯍꯧꯒꯠꯂꯣ꯫ ꯍꯧꯒꯠꯂꯔꯣꯏꯀꯣ, ꯍꯧꯒꯠꯂꯔꯣꯏ꯫ ꯍꯧꯒꯠꯂꯣ, ꯍꯧꯒꯠꯂꯣ, ꯕꯕꯥ, ꯍꯧꯒꯠꯂꯣ꯫ ꯆꯥꯛꯀ ꯊꯣꯡ, ꯆꯥꯛ ꯏꯟꯁꯥꯡꯒ ꯊꯣꯡꯉꯨ ꯂꯥꯛꯑꯣ꯫ ꯉꯥꯎꯁꯟꯅꯩꯗꯣ ꯀꯩꯒꯤꯅꯣ? ꯑꯩ ꯉꯥꯎꯁꯟꯅꯗꯦ, ꯏꯕꯨꯡꯉꯣ꯫ ꯉꯥꯎꯁꯟꯅꯩ ꯅꯠꯇ꯭ꯔꯣ? ꯏꯄꯥ ꯏꯃꯥꯅꯅꯦ, ꯑꯩꯁꯦ ꯂꯥꯏꯔ ꯃꯆꯥꯅꯦꯅ ꯌꯥꯝ ꯂꯨꯅ ꯇꯧꯋꯦ꯫ ꯌꯥꯝ ꯂꯨꯅ ꯇꯧꯋꯦ? ꯇꯧꯋꯦ, ꯇꯧꯋꯦ, ꯇꯧꯋꯦ꯫ ꯇꯣ, ꯑꯁꯤꯒꯤꯅꯦ ꯑꯩꯅ ꯖꯦꯅꯦꯔꯦꯇꯔ ꯃꯩ ꯃꯨꯠꯈ꯭ꯔꯦ꯫ ꯁꯤ ꯖꯦꯅꯦꯔꯦꯇꯔꯔꯣ? ꯖꯦꯅꯦꯔꯦꯇꯔꯅ ꯕꯦꯇ꯭ꯔꯤ ꯌꯥꯎꯗ꯭ꯔꯦ, ꯉꯪꯉꯔꯣꯏ, ꯉꯪꯕ ꯌꯥꯔꯔꯣꯏ꯫ ꯑꯣ, ꯃꯩ ꯃꯨꯠꯈ꯭ꯔꯕ? ꯃꯨꯠꯈ꯭ꯔꯦꯗ, ꯃꯨꯠꯈ꯭ꯔꯦ꯫ ꯕꯦꯇ꯭ꯔꯤ ꯑꯃꯨꯛ ꯄꯨꯈ꯭ꯔꯦ꯫ ꯑꯣ, ꯃꯩ ꯑꯃꯨꯛ ꯂꯥꯛꯑꯦ꯫ ꯕꯦꯇ꯭ꯔꯤ ꯍꯥꯏꯕ꯭ꯔꯣ? ꯀꯅꯥꯅ ꯄꯨꯔꯤꯕ? ꯃꯤꯅ ꯋꯥꯏꯈꯤꯕ꯫ ꯀꯅꯥ ꯋꯥꯏꯅꯣ? ꯑꯗꯨ ꯋꯥꯏꯍꯟꯕ ꯆꯨꯝꯗꯦꯅ꯫ ꯑꯣ, ꯆꯨꯝꯗꯦ, ꯋꯥꯏꯍꯟꯕ ꯆꯨꯝꯗꯦ꯫ ꯃꯥꯅ ꯍꯥꯏꯕ ꯆꯨꯝꯃꯦ꯫ ꯀꯅꯥ ꯂꯧꯔꯤꯅꯣ? ꯍꯥ? ꯀꯅꯥꯅ ꯄꯨꯈꯤꯒꯦꯕ? ꯍꯥꯏꯔꯛꯑꯣ ꯑꯩꯉꯣꯟꯗ꯫ ꯑꯩ ꯇꯨꯝꯕ ꯇꯥꯔꯦ꯫ ꯋꯥꯗꯤ ꯑꯣꯟꯊꯣꯛ ꯋꯥꯈ꯭ꯔꯦꯗ꯫ ꯑꯣ, ꯃꯣꯇꯦꯁꯣꯔꯤ, ꯑꯩꯁꯦ ꯉꯁꯤꯁꯦ ꯌꯥꯝ ꯋꯥꯈ꯭ꯔꯦꯗ꯫ ꯈꯪꯗꯦ ꯀꯩꯗꯧꯕꯩꯅꯣ ꯍꯥꯀꯠꯆꯕ꯫ ꯍꯥ? ꯁꯨꯝ ꯐꯝꯕꯗꯤ ꯐꯩꯌꯦꯕ, ꯍꯥꯀꯠꯆꯕ ꯆꯠꯄꯀꯥꯗꯣ ꯌꯥꯝ ꯋꯥꯏꯑꯦꯕ꯫ ꯍꯥ? ꯀꯔꯤ? ꯇꯨꯝꯅꯤꯡꯒꯨꯝ ꯇꯧꯋꯦ꯫ ꯍꯣꯏ, ꯇꯨꯝꯒꯦ꯫ ꯉꯥꯏꯍꯥꯛꯇꯪ ꯇꯨꯝꯕꯗꯤ ꯅꯨꯡꯉꯥꯏꯇꯦꯕ꯫ ꯑꯧ, ꯉꯥꯏꯍꯥꯛꯇꯪ ꯄꯣꯊꯥꯔꯣ, ꯇꯨꯝꯃꯣ꯫ ꯍꯣꯏ, ꯇꯨꯝꯒꯦ꯫ ꯍꯣꯔꯦꯟ ꯑꯃꯨꯛ ꯍꯧꯒꯠꯂꯒꯅꯦ, ꯑꯆꯥꯄꯣꯠ ꯀꯩꯀꯩ ꯁꯪꯒꯣꯝꯒ ꯊꯛꯇꯣꯛꯅꯕ꯫